ꯆꯨꯔꯥꯆꯥꯟꯄꯨꯔꯗ 30-40 ꯌꯔꯁ ꯃꯥꯅ ꯈꯨꯟꯗꯥ ꯂꯩꯕꯗꯨꯕꯨ ꯑꯣꯚꯔꯅꯥꯏꯠ ꯍꯦꯛꯇ ꯑꯣꯚꯔꯊ꯭ꯔꯣ ꯇꯧꯕ ꯌꯥꯕ꯭ꯔꯅꯦ? You have to give time. ꯃꯣꯏꯗ ꯃꯇꯝ ꯄꯤꯒꯗꯕꯅꯤ꯫ ꯁꯦ ꯊꯥ 5, 10, ꯆꯍꯤ ꯑꯃ ꯃꯇꯨꯡꯗ ꯅꯣꯏ ꯁꯤ ꯑꯦꯔꯤꯌꯥꯁꯤ ꯐꯣꯔꯦꯁ ꯑꯦꯔꯤꯌꯥꯅꯤ, ꯃꯣꯏ ꯃꯐꯝ ꯑꯃ ꯄꯤꯔꯒ ꯄ꯭ꯔꯖꯥꯕꯨ ꯍꯦꯛꯇ ꯂꯪꯊꯣꯛ ꯈꯣꯠꯇꯣꯛ ꯌꯥꯕ ꯅꯠꯇꯦ꯫ ꯔꯣꯡ ꯄꯣꯂꯤꯁꯤꯅꯤ꯫ ꯑꯩꯈꯣꯏꯅ ꯃꯤꯑꯣꯏꯕꯅ ꯑꯩꯈꯣꯏꯅ ꯉꯝꯃꯦꯅ ꯄꯪꯇꯧ ꯇꯧꯕ ꯌꯥꯗꯦꯕꯀꯣ꯫ ꯑꯩ ꯃꯉꯥꯏꯔꯦ ꯁꯤ ꯆꯠꯄ ꯍꯦꯛꯇ ꯉꯥꯎꯆꯥꯎ ꯊꯦꯛꯄ ꯃꯌꯥꯝꯅ ꯃꯅꯤꯄꯨꯔꯁꯤ ꯃꯥꯡꯍꯟꯕꯅꯦꯕꯀꯣ꯫ ꯏꯁꯝ ꯁꯝꯅ ꯍꯥꯏꯖꯒꯦ, ꯃꯅꯤꯄꯨꯔꯗ BJPꯁꯦ ꯑꯝꯇ ꯂꯣꯏꯕꯒꯤ ꯇꯥꯡꯀꯛꯇ ꯂꯥꯛꯏꯁꯤꯅꯤ꯫ ꯏꯟꯗꯤꯌꯥꯗ ꯈ꯭ꯋꯥꯏꯗꯒꯤ ꯐꯕ ꯄꯥꯔꯇꯤꯅꯦꯕꯀꯣ꯫ ꯑꯗꯨ ꯋꯥꯐꯝ ꯍꯥꯏꯖꯒꯦ꯫ ꯁꯤ ꯅꯠꯇꯅ ꯍꯟꯗꯛꯀꯤ ꯃꯅꯤꯄꯨꯔ ꯏꯇꯤꯍꯥꯁꯇ ꯆꯤꯐ ꯃꯤꯅꯤꯁꯇꯔꯕꯨ ꯗꯤꯜꯂꯤꯗ ꯈꯟꯕ ꯑꯁꯤ ꯏꯍꯥꯟ ꯍꯥꯟꯕꯅꯤ꯫ ꯍꯥꯟꯅꯒꯤ ꯃꯅꯤꯄꯨꯔꯤ ꯏꯇꯤꯍꯥꯁꯇꯗꯤ, ꯄꯣꯂꯤꯇꯤꯀꯦꯜ ꯍꯤꯁꯇ꯭ꯔꯤꯗ ꯑꯩꯈꯣꯏꯗ ꯃꯅꯤꯄꯨꯔꯗ ꯂꯥꯛꯑꯒ ꯑꯣꯕꯖꯥꯔꯚꯔ ꯂꯥꯛꯑꯒ ꯈꯟꯕ ꯉꯥꯛꯇꯅꯦꯕ꯫ ꯏꯁ ꯆꯦꯟꯖ ꯆꯣ, ꯑꯩꯈꯣꯏ ꯃꯅꯤꯄꯨꯔꯗ ꯇꯧꯔꯤꯕꯁꯤ ꯌꯦꯡꯉꯣꯕꯀꯣ꯫ ꯑꯩꯈꯣꯏꯗꯤ ꯏꯁꯝ ꯁꯝꯅ ꯍꯪꯂꯥꯏꯗꯨ ꯑꯩꯈꯣꯏꯁꯨ ꯑꯣꯏꯔꯕꯅꯦꯕꯀꯣ꯫ ꯍꯪꯂꯥꯏꯗꯨ ꯑꯣꯏꯔꯒ ꯅꯣꯏꯁꯤ ꯂꯥꯏ ꯐꯠꯇꯤꯕꯤ ꯑꯣꯜꯂꯕꯅꯦ꯫ ꯑꯩꯈꯣꯏ ꯐꯖꯕꯅꯦ ꯈꯟꯕꯤꯒꯅꯨ꯫ ꯑꯩꯗꯤ ꯏꯟꯗꯤꯌꯥꯒꯤ ꯅꯣꯔꯠ ꯏꯁꯀꯤ ꯃꯃꯥꯡꯗ, ꯍꯣꯜ ꯏꯟꯗꯤꯌꯥ ꯃꯃꯥꯡꯗ ꯑꯩ ꯃꯅꯤꯄꯨꯔꯤ ꯅꯠꯇꯦ, ꯃꯩꯇꯩ ꯄꯣꯛꯏꯁꯦ ꯏꯀꯥꯏꯖꯩꯌꯦꯕ꯫ I feel ashamed myself. I am a Manipuri. ꯃꯤꯗꯤ ꯁꯤꯗꯩꯗ ꯕꯃꯨꯂꯥ ꯇꯧꯔꯦ꯫ ꯑꯩꯈꯣꯏꯅ 1949ꯗ ꯃꯔꯖꯔ ꯑꯦꯒ꯭ꯔꯤꯃꯦꯟ ꯇꯧꯕꯗ ꯈ꯭ꯋꯥꯏ ꯌꯥꯏꯁ꯭ꯀꯨꯜꯁꯦ ꯊꯥꯕꯜ ꯆꯣꯡꯉꯦ꯫ ꯃꯔꯖꯔ ꯑꯦꯒ꯭ꯔꯤꯃꯦꯟ 1949ꯗ, ꯑꯗꯨ ꯑꯥꯐꯇꯔ 75 ꯌꯔꯁ, 77 ꯌꯔꯁ ꯃꯇꯨꯡꯗ ꯉꯔꯥꯡ ꯑꯥꯗ ꯃꯤꯅꯥꯏ ꯃꯀꯣꯛ ꯑꯣꯏꯔꯦꯅ ꯑꯩꯈꯣꯏ ꯃꯤꯅꯥꯏ ꯑꯃ ꯑꯣꯏꯕ ꯌꯥꯔꯦꯅ ꯑꯃꯨꯛ ꯕꯃꯨꯂꯥ ꯊꯥꯔꯤ꯫ ꯃꯁꯤꯅꯤ, we must feel ashamed that what we are. ꯑꯩꯈꯣꯏꯒꯤ ꯂꯥꯏꯕꯛ ꯊꯤꯕ ꯑꯃꯅ, ꯑꯩꯈꯣꯏ ꯚꯦꯔꯤ ꯁꯣꯔꯠ ꯃꯦꯃꯣꯔꯤ ꯂꯩꯌꯦꯕ ꯃꯩꯇꯩ ꯖꯥꯇꯤꯁꯦ꯫ ꯀꯥꯎꯈ꯭ꯔꯦ, ꯂꯣꯏ ꯀꯥꯎꯈ꯭ꯔꯦ꯫ IDP ꯃꯣꯏ 60,000 ꯂꯩ, ꯃꯣꯏ ꯀꯥꯎꯈ꯭ꯔꯦ꯫ ꯁꯤ 260 ꯁꯤ ꯀꯥꯎꯈ꯭ꯔꯦ꯫ ꯃꯤ 50-60 ꯃꯥꯡ ꯂꯣꯏ ꯀꯥꯎꯈ꯭ꯔꯦꯕꯀꯣ꯫ ꯑꯗꯨꯅ ꯃꯣꯏ ꯃꯌꯥꯡꯁꯤꯡꯅ ꯍꯥꯏꯕ, "You people are too easily pleased" ꯍꯥꯏ꯫ ꯑꯩꯈꯣꯏꯗꯤ ꯈꯖꯤꯛꯇꯪꯅ ꯄꯦꯟꯖꯩꯌꯦꯕ, ꯂꯣꯏ ꯀꯥꯎꯈꯤꯅꯤ꯫ ꯑꯗꯨꯅꯗꯤ ꯑꯗꯨꯝ ꯋꯥ ꯂꯩ ꯇꯥꯕꯅꯤ ꯀꯩꯅꯣ, ꯋꯥꯈꯜ ꯈꯟꯗꯕ ꯃꯤꯗ ꯑꯗꯨꯝ ꯋꯥ ꯇꯥꯕꯅꯤ꯫ ꯑꯗꯨꯅ ꯑꯩꯅ ꯁꯤ ꯋꯥꯐꯝꯁꯤꯗ ꯍꯥꯏꯖꯈꯤꯕꯅꯤ, 26 ꯖꯅꯋꯥꯔꯤ 20 ꯁꯤꯒꯤ ꯃꯃꯥꯡꯗ ꯒꯣꯔꯃꯦꯟꯗꯤ ꯂꯥꯛꯑꯣꯏꯗꯣ, ꯑꯗꯨ ꯂꯥꯛꯇꯤ ꯂꯥꯛꯈꯤꯗꯦ꯫ ꯑꯩꯅ ꯍꯟꯖꯟ ꯍꯟꯖꯟ ꯍꯥꯏꯕꯗꯣ, ꯁꯤ 26 ꯖꯅꯋꯥꯔꯤꯒꯤ ꯃꯇꯨꯡꯗꯗꯤ ꯂꯥꯛꯏ꯫ ꯑꯗꯨ ꯑꯩ ꯃꯁꯤꯃꯁꯨ ꯀ꯭ꯂꯦꯔꯤꯐꯥꯏ ꯇꯧꯍꯧꯒꯦ꯫ ꯑꯗꯨꯅ ꯑꯩꯅ ꯉꯁꯥꯏ ꯋꯥꯔꯤ ꯁꯥꯖꯕꯗ ꯍꯟꯗꯛꯀꯤ ꯒꯣꯔꯃꯦꯟ ꯁꯨꯃꯥꯏꯅꯕꯨ ꯍꯥꯏꯔꯤꯌꯦ, ꯅꯍꯥꯟꯋꯥꯏ 2017ꯗ ꯑꯁꯥꯝꯒꯤ ꯏꯂꯦꯛꯁꯟ ꯇꯧꯕ, ꯃꯣꯏ ꯍꯥꯟꯅ ꯇꯧꯈꯤꯕꯗꯨꯗ, ꯁꯣꯔꯤ, ꯑꯗꯨꯒꯤ ꯃꯃꯥꯡꯗ ꯇꯧꯈꯤꯕꯗꯨꯗ, ꯃꯅꯤꯄꯨꯔ ꯒꯣꯔꯃꯦꯟꯒꯤ BJP ꯒꯣꯔꯃꯦꯟꯁꯤꯅ ꯑꯁꯥꯝ ꯒꯣꯔꯃꯦꯟꯒꯤ ꯏꯂꯦꯛꯁꯟꯒꯤꯗꯃꯛ 200ꯗꯩꯗ 300 ꯀꯔꯣꯔ ꯐꯥꯎ ꯄꯤ ꯍꯥꯏꯕ ꯏꯂꯦꯛꯁꯟꯒꯤ ꯃꯇꯦꯡ ꯄꯥꯡ꯫ ꯍꯟꯗꯛ ꯒꯣꯔꯃꯦꯟꯁꯤꯗꯁꯨ ꯑꯩꯈꯣꯏ ꯕꯖꯦꯠꯇꯒꯤ ꯐꯥꯒ 5000 ꯅꯠꯇ꯭ꯔꯒ, ꯁꯣꯔꯤ, 500 ꯅꯠꯇ꯭ꯔꯒ 1000 ꯀꯔꯣꯔꯁꯦ ꯑꯁꯥꯝ ꯏꯂꯦꯛꯁꯟꯒꯤ ꯄꯤꯈꯤꯅꯦꯕ꯫ ꯃꯁꯤ ꯑꯇꯣꯞꯄ ꯑꯃꯗ ꯍꯧꯖꯤꯛ ꯑꯩ ꯌꯥꯝ ꯀꯟꯅ ꯍꯥꯏꯔꯔꯣꯏ꯫ ꯍꯥꯟꯅ ꯄꯦꯟꯗꯤꯡ ꯂꯩꯕ ꯏꯁꯨ ꯃꯌꯥꯝꯗꯣ ꯑꯗꯨ ꯍꯟꯗꯛꯀꯤ ꯒꯣꯔꯃꯦꯟꯁꯤꯗ ꯃꯣꯏ ꯏꯂꯦꯛꯁꯟ ꯃꯃꯥꯡꯗ ꯀ꯭ꯂꯤꯌꯥꯔ ꯇꯧꯕ ꯌꯥꯝ ꯂꯩ ꯄꯦꯟꯗꯤꯡꯗꯤ꯫ ꯑꯣꯀꯦ, ꯄꯥꯕꯨꯡ꯫ ꯑꯗꯨꯅ ꯄꯥꯕꯨꯡꯗ ꯑꯃꯨꯛ ꯂꯥꯛꯆꯅꯤꯡꯕꯁꯤꯅ ꯑꯩꯈꯣꯏꯒꯤ ꯍꯧꯖꯤꯛ ꯍꯥꯟꯅꯒꯤ ꯆꯤꯐ ꯃꯤꯅꯤꯁꯇꯔ ꯑꯩꯈꯣꯏ ꯁ꯭ꯔꯤ N ꯕꯤꯔꯦꯟꯁꯤ ꯀꯔꯝꯕ ꯃꯑꯣꯡꯗ ꯑꯦꯀꯣꯃꯣꯗꯦꯠ ꯇꯧꯔꯛꯄ ꯌꯥꯕꯒꯤ ꯑꯣꯏꯊꯣꯛꯄ ꯂꯩ, ꯄꯥꯕꯨꯡ? ꯑꯩꯈꯣꯏꯒꯤ ꯂꯥꯛꯀꯗꯧꯔꯤꯕ ꯑꯅꯧꯕ ꯐꯤꯕꯝꯁꯤꯗ꯫ ꯑꯩꯗꯤ ꯊꯥꯖꯗꯦ, ꯃꯣꯏꯅ ꯃꯌꯥꯝ ꯄꯉꯥꯡ ꯉꯥꯡꯅꯩ, ꯃꯥꯁꯤ MP, ꯔꯥꯖ꯭ꯌ ꯁꯚꯥꯒꯤ MP ꯑꯣꯏꯅ ꯆꯠꯀꯗ꯭ꯔꯥ ꯈꯣꯠꯀꯗ꯭ꯔꯥ ꯀꯥꯏꯗꯤ ꯍꯥꯏ꯫ ꯑꯗꯨ ꯑꯩ ꯃꯤꯒꯤ ꯄꯥꯔꯁꯣꯅꯦꯜ ꯑꯣꯄꯤꯅꯤꯌꯟꯗ ꯑꯩ ꯍꯥꯏꯁꯨ ꯍꯥꯏꯅꯤꯡꯗꯦ꯫ ꯃꯣꯏ ꯑꯗꯨꯝ ꯑꯣꯏꯅꯤꯡꯕ ꯑꯣꯏꯖꯔꯁꯅꯨ, ꯇꯧꯅꯤꯡ ꯃꯣꯏ ꯇꯧꯈ꯭ꯔꯕꯅꯤꯅ꯫ I am nobody to comment ꯀꯣ꯫ ꯑꯣꯀꯦ꯫ ꯑꯗꯨꯃꯗꯤ ꯑꯩ ꯍꯥꯏꯅꯤꯡꯗꯦꯕ ꯄꯥꯔꯁꯣꯅꯦꯜꯗꯤ꯫ ꯑꯣꯀꯦ꯫ ꯑꯩꯅ ꯍꯥꯏꯅꯤꯡꯉꯤꯁꯤꯅ ꯂꯩꯄꯥꯛꯀꯤ ꯏꯁꯨꯗꯗꯤꯅꯦꯕꯀꯣ, ꯑꯣꯀꯦ꯫ ꯃꯣꯏꯅ ꯁꯔꯕꯅꯥꯁ ꯁꯥꯅ BJPꯁꯤꯅ ꯃꯅꯤꯄꯨꯔ ꯂꯣꯏꯁꯤꯜꯂꯝꯃꯦꯕ꯫ ꯑꯣꯀꯦ꯫ ꯍꯧꯖꯤꯛ ꯄꯨꯔꯥ ꯂꯣꯏꯁꯤꯟꯕꯒꯤ ꯃꯑꯣꯡꯗꯣ ꯂꯥꯛꯄ ꯌꯥꯏ꯫ ꯑꯗꯨꯒ ꯁꯤ ꯒꯣꯔꯃꯦꯟꯁꯦ ꯀꯌꯥꯝ ꯀꯨꯏꯅ ꯄꯥꯟꯒꯦꯁꯨ we don't know. Time only tell. ꯍꯧꯖꯤꯛ ꯂꯩꯔꯤꯕꯁꯤ ꯑꯦꯅꯤ ꯇꯥꯏꯝ, ꯑꯦꯅꯤ ꯃꯣꯃꯦꯟꯗ, ꯃꯔꯝꯗꯤ ꯌꯥꯝ ꯆꯥꯎꯅ ꯃꯔꯝ ꯂꯩꯔꯤꯑꯕꯀꯣ꯫ ꯍꯥꯏꯕꯤꯌꯨ, ꯍꯥꯏꯕꯤꯌꯨ꯫ ꯁꯤ ꯍꯧꯖꯤꯛ ꯀꯨꯀꯤꯁꯤꯡꯁꯤꯅ, ꯃꯣꯏ ꯀꯨꯀꯤꯁꯤꯡꯅ ꯃꯣꯏ ꯁꯦꯄꯔꯦꯠ ꯑꯦꯗꯃꯤꯅꯤꯁꯇ꯭ꯔꯦꯁꯟꯁꯤ ꯃꯣꯏꯗ ꯋꯤꯗ꯭ꯔꯣ ꯇꯧꯗ꯭ꯔꯤ, ꯗꯤꯃꯥꯟ ꯇꯧꯕ ꯂꯣꯏꯗ꯭ꯔꯤꯕꯀꯣ꯫ ꯀꯨꯀꯤꯁꯤꯡ ꯐ꯭ꯔꯦꯛꯁꯟ ꯑꯗꯨꯝ ꯊꯣꯛꯈ꯭ꯔꯦ꯫ ꯍꯥꯟꯅꯁꯨ PRꯅꯁꯨ ꯉꯝꯗ꯭ꯔꯦ, ꯍꯧꯖꯤꯛ ꯒꯣꯔꯃꯦꯟꯁꯤꯅ ꯀꯔꯤ ꯇꯧ ꯉꯝꯗꯣꯔꯤꯒꯦꯅꯦ? That is my question. PRꯅꯐꯥꯎ ꯉꯝꯗ꯭ꯔꯕꯁꯤꯗ ꯑꯩꯈꯣꯏꯒꯤ, ꯃꯣꯏ PRꯒꯤ ꯃꯄꯨꯅ ꯉꯝꯗꯣꯏ, ꯃꯤꯅꯥꯏꯅ ꯉꯝꯒꯗ꯭ꯔꯕꯅꯤ꯫ ꯌꯦꯁ꯫ Point is that. ꯃꯄꯨꯅ ꯉꯝꯗ꯭ꯔꯕꯅꯦꯕ꯫ ꯑꯩꯈꯣꯏ ꯄ꯭ꯔꯁꯤꯗꯦꯟꯠꯅ ꯉꯝꯗ꯭ꯔꯕ ꯂꯩꯉꯥꯛꯅꯦꯕꯀꯣ꯫ ꯑꯩꯈꯣꯏ ꯄ꯭ꯔꯁꯤꯗꯦꯟꯠꯀꯤ ꯃꯈꯥ ꯂꯩꯕ ꯑꯩꯈꯣꯏꯅ ꯉꯝꯒꯗ꯭ꯔꯥ ꯍꯥꯏꯕ? ꯑꯗꯨꯅ ꯍꯧꯖꯤꯛ ꯑꯩꯈꯣꯏ ꯀꯔꯝꯕ ꯃꯑꯣꯡꯗ ꯂꯥꯛꯀꯗꯦ ꯁꯤ ꯑꯩꯈꯣꯏ ꯄ꯭ꯔꯖꯥꯁꯤ ꯄꯪꯅꯨꯡ ꯅꯨꯡꯉꯥꯏ ꯂꯩꯌꯦꯕꯀꯣ꯫ ꯑꯗꯨꯗꯅꯦ ꯑꯩ ꯍꯥꯏꯖꯔꯤꯁꯦ, ꯑꯩꯈꯣꯏꯅ ꯑꯁꯨꯛ ꯌꯥꯝꯅ ꯆꯍꯤ 3 ꯋꯥꯔꯛꯄꯁꯤ ꯀꯥꯎꯈ꯭ꯔꯦꯕꯀꯣ꯫ ꯉꯔꯥꯡꯗ ꯑꯗꯨꯝ ꯂꯣꯏ ꯀꯥꯎꯈ꯭ꯔꯦ꯫ ꯑꯩ ꯊꯥꯕꯜꯗꯗꯤ ꯆꯣꯡꯕꯤꯔꯒꯅꯨꯀꯣ, ꯄ꯭ꯔꯖꯥꯗ ꯑꯩ ꯍꯥꯏꯖꯔꯤꯁꯦ, ꯊꯥꯕꯜ ꯆꯣꯡꯕꯁꯤ ꯃꯁꯤ ꯇꯧꯕꯤꯒꯅꯨ꯫ ꯑꯗꯨꯒ ꯑꯩꯈꯣꯏꯁꯤꯕꯨ ꯆꯨꯔꯥꯆꯥꯟꯄꯨꯔ ꯆꯠꯄ ꯌꯥꯒꯗꯣꯔꯤꯕ? ꯑꯩꯈꯣꯏ ꯂꯩꯕ ꯌꯥꯒꯗꯣꯔꯤꯕ? ꯀꯥꯡꯄꯣꯛꯄꯤꯗꯤ ꯈꯔ ꯂꯥꯏꯔꯅꯤ, ꯅꯦꯝꯆꯥ ꯀꯤꯀꯤꯅ ꯃꯥꯏ ꯀꯩꯅꯣ ꯑꯣꯏꯕꯅꯤꯅ ꯁꯤꯗꯤ ꯑꯗꯨꯝ ꯂꯥꯎꯊꯣꯔꯛꯑꯅꯤꯀꯣ꯫ ꯆꯨꯔꯥꯆꯥꯟꯄꯨꯔꯗꯗꯤ will take time. ꯍꯧꯖꯤꯛ ꯀꯨꯀꯤꯒ, ꯃꯣꯏ ꯀꯨꯀꯤꯁꯨ ꯐ꯭ꯔꯦꯛꯁꯟ ꯊꯣꯛꯈ꯭ꯔꯦ꯫ ꯍꯧꯖꯤꯛ ꯃꯩꯇꯩꯒ ꯀꯨꯀꯤꯒꯁꯦ ꯆꯨꯔꯥꯆꯥꯟꯄꯨꯔꯗꯗꯤ ꯃꯁꯤ ꯑꯣꯄꯔꯦꯁꯟ ꯀꯟꯈꯠꯂꯛꯀꯅꯦꯕ꯫ ꯍꯧꯖꯤꯛ ꯄꯥꯕꯨꯡ, big breaking news coming in. ꯑꯩ ꯄꯥꯕꯨꯡꯗ ꯏꯟꯇꯔꯚꯤꯌꯨ ꯇꯧꯖꯒꯦ꯫ ꯑꯅꯧꯕ ꯕ꯭ꯔꯦꯀꯤꯡ ꯅ꯭ꯌꯨꯁ ꯃꯌꯥꯝꯗ ꯑꯃꯨꯛꯇꯪ ꯊꯝꯖꯒꯦ꯫ ꯃꯌꯥꯝꯅ ꯉꯁꯥꯏꯗꯒꯤ, ꯍꯥꯟꯅ ꯉꯔꯥꯡꯗꯒꯤ ꯑꯗꯨꯝ ꯀꯟꯐꯔꯝ ꯇꯥꯔꯕ ꯃꯅꯤꯄꯨꯔꯒꯤ ꯑꯅꯧꯕ ꯆꯤꯐ ꯃꯤꯅꯤꯁꯇꯔ ꯁ꯭ꯔꯤ ꯌꯨꯝꯅꯥꯝ ꯈꯦꯝꯆꯥꯟ ꯍꯧꯖꯤꯛ ꯍꯧꯖꯤꯛ ꯋꯥꯁꯛ ꯂꯧꯒꯗꯧꯔꯤ꯫ In a very short time ꯑꯩꯈꯣꯏ ꯋꯥꯁꯛ ꯂꯧꯒꯗꯧꯔꯤ꯫ ꯑꯗꯨꯒꯤ ꯐꯨꯇꯦꯖꯁꯤꯡꯗꯣ ꯃꯌꯥꯝꯗ ꯄꯨꯗꯨꯅ ꯂꯥꯛꯆꯒꯦ꯫ ꯑꯩꯈꯣꯏ ꯁꯤꯡꯖꯃꯩ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯦꯝꯕꯔ ꯑꯣꯐ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅꯤ꯫ ꯑꯗꯨꯒ ꯑꯩꯈꯣꯏ ꯗꯤꯄꯨꯇꯤ ꯆꯤꯐ ꯃꯤꯅꯤꯁꯇꯔ ꯑꯣꯏꯅ ꯋꯥꯁꯛ ꯂꯧꯒꯗꯧꯔꯤꯕꯁꯤ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯂꯣꯁꯤ ꯗꯤꯈꯣꯅꯤ, ꯑꯗꯨꯒ ꯍꯥꯟꯅꯒꯤ ꯃꯃꯥꯡꯗꯁꯨ ꯃꯤꯅꯤꯁꯇꯔ ꯑꯣꯏꯕꯤꯔꯝꯃꯦ꯫ ꯑꯗꯨꯒ ꯃꯍꯥꯛꯅ ꯗꯤꯄꯨꯇꯤ ꯆꯤꯐ ꯃꯤꯅꯤꯁꯇꯔ ꯑꯣꯏꯅ ꯉꯁꯤ ꯋꯥꯁꯛ ꯂꯧꯒꯅꯤ꯫ ꯑꯗꯨꯒ ꯃꯅꯤꯄꯨꯔꯒꯤ ꯑꯅꯧꯕ ꯍꯣꯝ ꯃꯤꯅꯤꯁꯇꯔ ꯑꯣꯏꯅ ꯋꯥꯁꯛ ꯂꯧꯒꯗꯧꯔꯤꯕꯁꯤ ꯀꯣꯟꯊꯧꯖꯝ ꯒꯣꯕꯤꯟꯗꯥꯁ, ꯑꯗꯨꯒ ꯕꯤꯁꯅꯨꯄꯨꯔ ꯑꯦꯁꯦꯝꯕ꯭ꯂꯤ ꯀꯣꯟꯁꯇꯤꯇ꯭ꯋꯦꯟꯁꯤꯒꯤ MLAꯅꯤ꯫ ꯑꯗꯨꯒ ꯃꯍꯥꯛ ꯃꯃꯥꯡꯗꯁꯨ ꯑꯩꯈꯣꯏꯒꯤ ꯀꯦꯕꯤꯅꯦꯠ ꯃꯤꯅꯤꯁꯇꯔ ꯀꯌꯥ ꯍꯥꯟꯅ ꯑꯣꯏꯔꯝꯃꯦ꯫ ꯑꯗꯨꯒ ꯉꯁꯥꯏꯗꯒꯤ ꯃꯌꯥꯝꯅ ꯑꯩꯈꯣꯏꯒꯤ ꯅꯦꯁꯅꯦꯜ ꯄꯤꯄꯜꯁ ꯄꯥꯔꯇꯤ, NPPꯗꯒꯤ ꯀꯅꯥ ꯂꯥꯛꯀꯗꯒꯦ ꯍꯥꯏꯗꯅ ꯃꯌꯥꯝꯅ ꯉꯥꯏꯅꯔꯝꯕꯁꯤ, ꯑꯩꯈꯣꯏꯒꯤ NPFꯇꯗꯤ ꯗꯤꯄꯨꯇꯤ ꯆꯤꯐ ꯃꯤꯅꯤꯁꯇꯔ ꯄꯤꯈ꯭ꯔꯦ, ꯑꯗꯨꯒ NPPꯗꯒꯤ ꯑꯃꯁꯨꯡ JDUꯗꯒꯤ ꯃꯤꯅꯤꯁꯇꯔ ꯄꯤꯒꯗ꯭ꯔꯥ ꯄꯤꯔꯣꯏꯗ꯭ꯔꯥ ꯍꯥꯏꯗꯅ ꯃꯌꯥꯝꯅ ꯍꯪꯅꯔꯝꯕ ꯋꯥꯍꯪꯗꯨꯒꯤ ꯄꯥꯎꯈꯨꯝ ꯑꯣꯏꯅ ꯍꯧꯖꯤꯛ ꯐꯪꯉꯤꯕꯁꯤ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Khuraijam ꯂꯣꯀꯦꯟ, ꯃꯍꯥꯛꯅ ꯑꯩꯈꯣꯏꯒꯤ NPPꯗꯒꯤ ꯀꯦꯕꯤꯅꯦꯠ ꯃꯤꯅꯤꯁꯇꯔ ꯑꯣꯏꯅ ꯉꯁꯤ ꯋꯥꯁꯛ ꯂꯧꯒꯗꯧꯔꯤ꯫ ꯑꯗꯨꯅ ꯍꯧꯖꯤꯛ ꯐꯥꯎꯕꯗ ꯀꯟꯐꯔꯝ ꯇꯥꯔꯤꯕꯁꯤ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯌꯥꯎꯅ ꯑꯩ ꯍꯥꯏꯔꯤꯕ ꯑꯄꯨꯟꯕ ꯑꯩꯈꯣꯏꯒꯤ MLA ꯃꯔꯤ ꯑꯃꯗꯤ ꯃꯉꯥ ꯍꯥꯏꯇꯥꯔꯦ, chief minister, deputy chief minister ꯑꯅꯤ, ꯂꯣꯏꯅꯅ ꯃꯤꯅꯤꯁꯇꯔ, ꯍꯣꯝ ꯃꯤꯅꯤꯁꯇꯔ ꯌꯥꯎꯅ ꯑꯩꯈꯣꯏꯒꯤ ꯁ꯭ꯔꯤ ꯂꯣꯀꯦꯟ ꯌꯥꯎꯅ ꯄꯨꯟꯅ MLA ꯃꯉꯥ ꯑꯃꯗꯤ ꯉꯁꯤ ꯆꯤꯐ ꯃꯤꯅꯤꯁꯇꯔ ꯑꯃꯁꯨꯡ ꯇꯣꯉꯥꯟ ꯇꯣꯉꯥꯟꯕ ꯃꯤꯅꯤꯁꯇꯔ ꯑꯣꯏꯅ ꯋꯥꯁꯛ ꯂꯧꯒꯅꯤ ꯍꯥꯏꯕꯁꯤ ꯀꯟꯐꯔꯝ ꯑꯣꯏꯔꯦ ꯍꯧꯖꯤꯛ ꯐꯥꯎꯕꯗ꯫ ꯃꯁꯤꯗ ꯅꯠꯇꯅ ꯉꯁꯥꯏ BJPꯒꯤ ꯃꯥꯏꯀꯩꯗꯒꯤ ꯂꯥꯛꯄꯤꯔꯝꯕ ꯁ꯭ꯄꯣꯛꯁꯄꯔꯁꯟ ꯁ꯭ꯔꯤ ꯂꯥꯏꯃꯔꯦꯝꯕꯝ ꯕꯁꯟꯇ ꯁꯔꯃꯅ ꯊꯝꯕꯤꯔꯝꯕꯒꯤ ꯃꯇꯨꯡ ꯏꯟꯅ ꯃꯤꯅꯤꯁꯇꯔ ꯑꯣꯏꯒꯗꯧꯕ, ꯁꯨꯡꯁꯣꯏ ꯁꯣꯏꯗꯅ ꯃꯤꯅꯤꯁꯇꯔ ꯑꯣꯏꯅ ꯋꯥꯁꯛ ꯂꯧꯒꯗꯧꯕ MLA ꯈꯔ ꯑꯃꯁꯨ ꯍꯧꯖꯤꯛ ꯗꯤꯜꯂꯤꯗ ꯂꯩꯔꯤꯕꯅꯤꯅ ꯉꯁꯤ ꯑꯄꯨꯟꯕ ꯑꯩꯈꯣꯏ ꯃꯤꯅꯤꯁꯇꯔ 12ꯃꯛ ꯉꯁꯤ ꯋꯥꯁꯛ ꯂꯧꯕꯒꯤ ꯈꯨꯗꯣꯡꯆꯥꯕ ꯂꯩꯔꯣꯏ ꯍꯥꯏꯔꯤ꯫ ꯑꯗꯨꯒ ꯃꯁꯤ ꯋꯥꯁꯛ ꯂꯧꯔꯕ ꯃꯇꯨꯡꯗ ꯑꯅꯗꯔ ꯕ꯭ꯔꯦꯀꯤꯡ ꯅ꯭ꯌꯨꯁ ꯑꯃꯅ ꯉꯁꯤ ꯅꯨꯃꯤꯗꯥꯡꯒꯤ ꯄꯨꯡ 7 ꯇꯥꯕ ꯃꯇꯝꯗ ꯑꯍꯥꯟꯕ ꯂꯩꯉꯥꯛ ꯑꯁꯤꯒꯤ ꯑꯍꯥꯟꯕ ꯀꯦꯕꯤꯅꯦꯠ ꯃꯤꯐꯝ ꯐꯝꯒꯅꯤ ꯍꯥꯏꯕꯒꯤ ꯃꯗꯨꯒꯤ ꯔꯤꯄꯣꯔꯠ ꯑꯃꯁꯨ ꯂꯥꯛꯏ꯫ ꯑꯩ ꯃꯊꯪ ꯃꯈꯥ ꯇꯥꯅ ꯑꯩ ꯄꯥꯕꯨꯡꯗ ꯑꯃꯨꯛ ꯂꯥꯛꯆꯔꯝꯒꯦ꯫ ꯄꯥꯕꯨꯡ, ꯍꯧꯖꯤꯛ ꯂꯩꯔꯤꯕ ꯑꯩꯈꯣꯏꯒꯤ ꯂꯩꯉꯥꯛꯁꯤꯅ ꯍꯥꯏꯕ ꯇꯥꯔꯦ, ꯃꯥꯒꯤ ꯑꯦꯁ ꯄꯔ ꯗꯤ ꯋꯤꯁꯗꯝ, ꯌꯥꯝꯅ ꯃꯦꯇꯤꯀꯨꯂꯁꯂꯤ ꯊꯕꯛ ꯇꯧꯕ ꯌꯥꯕꯁꯦ, ꯑꯩꯈꯣꯏꯗ ꯍꯧꯖꯤꯛ ꯂꯩꯔꯤꯕ ꯗꯤꯁꯑꯦꯗꯚꯥꯟꯇꯦꯖ ꯈꯔ ꯂꯩ ꯑꯅꯧꯕ ꯂꯩꯉꯥꯛꯁꯤꯒꯤ, ꯚꯦꯔꯤ ꯁꯣꯔꯠ ꯇꯥꯏꯝ, ꯑꯗꯨꯒ ꯕꯣꯏꯂꯤꯡ ꯄꯣꯏꯟ ꯑꯃꯗꯅꯦ ꯍꯧꯖꯤꯛ ꯂꯩꯉꯥꯛꯁꯤ ꯂꯥꯛꯀꯗꯧꯔꯤꯕꯁꯦ꯫ ꯑꯗꯣ ꯂꯩꯉꯥꯛꯁꯤꯅ ꯂꯧꯕ ꯌꯥꯕ ꯀꯤ decision in a very short term ꯑꯃꯗ ꯃꯅꯤꯄꯨꯔꯗ ꯑꯍꯣꯡꯕ ꯄꯨꯔꯛꯀꯦ ꯍꯥꯏꯔꯒꯗꯤ ꯀꯔꯝ ꯀꯔꯝꯕ ꯗꯤꯁꯤꯖꯟ ꯂꯧꯕ ꯌꯥꯏ, ꯄꯥꯕꯨꯡ? ꯑꯗꯨ ꯄ꯭ꯔꯦꯒꯃꯦꯇꯤꯛ ꯑꯣꯏꯕꯗ ꯄꯥꯕꯨꯡ, ꯊꯕꯛ ꯑꯣꯏꯅ ꯄꯥꯡꯊꯣꯛꯄ ꯌꯥꯕꯗ, ꯑꯩꯈꯣꯏꯅ ꯑꯣꯏꯔꯣꯏꯗꯕ ꯄꯣꯠꯇ ꯅꯠꯇ ꯑꯣꯏꯒꯗꯕ ꯄꯣꯠꯇ ꯌꯥꯝ ꯊꯨꯅ ꯂꯧꯕ ꯌꯥꯕ ꯗꯤꯁꯤꯖꯟ ꯀꯔꯤ ꯀꯔꯤ ꯂꯩ ꯄꯥꯕꯨꯡ? ꯑꯩ ꯑꯍꯥꯟꯕ ꯏꯝꯄꯦꯛ ꯃꯅꯤꯄꯨꯔ꯫ ꯌꯦꯁ꯫ ꯍꯥꯏꯖꯒꯦ꯫ ꯌꯦꯁ ꯄꯥꯕꯨꯡ꯫ ꯔꯣꯕꯣꯠ ꯒꯣꯔꯃꯦꯟ ꯑꯣꯏꯕꯤꯒꯅꯣꯕ꯫ ꯌꯦꯁ꯫ ꯔꯣꯕꯣꯠꯅ ꯑꯣꯏꯕ꯫ ꯑꯥꯗꯒꯤ ꯗꯤꯜꯂꯤꯗꯒꯤꯅꯦ, ꯀꯩꯅꯣ, ꯕꯇꯟ ꯑꯃꯒ ꯑꯣꯏꯕꯤꯒꯅꯨ꯫ ꯃꯅꯤꯄꯨꯔ ꯄ꯭ꯔꯖꯥꯁꯤ ꯋꯥꯔꯤꯕꯁꯦ ꯋꯥꯍꯟꯕꯤꯒꯅꯨ꯫ ꯏꯍꯥꯟ ꯍꯥꯟꯕꯗ IDPꯁꯤꯡꯁꯦ ꯃꯌꯨꯝ ꯍꯟꯖꯤꯟꯕꯤꯍꯟꯕꯤꯌꯨ꯫ ꯅꯦꯁꯅꯦꯜ ꯍꯥꯏꯋꯦ ꯍꯥꯡꯗꯣꯛꯑꯒ ꯃꯅꯤꯄꯨꯔꯗ ꯄꯤꯁ ꯑꯦꯟ ꯍꯥꯔꯃꯣꯅꯤ ꯄꯣꯔꯛꯑꯣ꯫ ꯃꯗꯨ ꯄꯣꯔꯛꯄ ꯉꯝꯃꯗꯤ ꯅꯈꯣꯏ ꯑꯗꯨꯝ ꯑꯐꯕ ꯂꯩꯉꯥꯛꯅꯤ ꯂꯧꯒꯦ꯫ ꯂꯥꯛꯆꯒꯦ꯫ ꯑꯩ ꯄꯥꯕꯨꯡ, ꯑꯩꯈꯣꯏ ꯀꯔꯅꯦꯜ ꯁꯔꯠꯁꯦ ꯉꯁꯥꯏ ꯍꯥꯏꯈ꯭ꯔꯦ꯫ ꯑꯩꯈꯣꯏꯒꯤ DRPPꯒꯤ ꯃꯀꯣꯛ ꯊꯣꯡꯕ ꯂꯨꯆꯤꯡꯕ ꯑꯃ ꯑꯣꯏꯅ ꯃꯇꯝꯗꯨꯗ ꯂꯩꯕꯤꯔꯝꯕꯅꯤ꯫ ꯑꯗꯨꯒ then right after ꯑꯩꯈꯣꯏꯒꯤ ꯄꯥꯕꯨꯡ ꯑꯩꯅ ꯅꯤꯡꯁꯤꯡꯖꯕꯗ ꯍꯥꯏꯇꯥꯔꯦ, ꯑꯩꯈꯣꯏꯒꯤ ꯅꯤꯡꯁꯤꯡꯕ ꯍꯥꯏꯕꯁꯤ ꯄꯥꯕꯨꯡꯈꯣꯏ ꯋꯥꯔꯤ ꯋꯥꯈꯣꯡ ꯇꯥꯖꯕꯒꯤ ꯋꯥꯅꯤ, ꯑꯩꯈꯣꯏ ꯃꯇꯝꯗꯨꯗ ꯀꯔꯤꯝ ꯈꯪꯍꯧꯕꯗꯤ ꯅꯠꯇꯦ꯫ ꯑꯩꯈꯣꯏꯒꯤ ꯄꯥꯕꯨꯡꯒꯤ ꯔꯤꯇꯥꯌꯔꯃꯦꯟ ꯃꯇꯨꯡꯗ ꯁꯤꯒꯤ ꯄꯣꯂꯤꯇꯤꯀꯦꯜ ꯄꯥꯔꯇꯤꯁꯤꯗ ꯌꯥꯎꯔꯒ ꯑꯩꯈꯣꯏꯒꯤ ꯏꯂꯦꯛꯁꯟ ꯐꯥꯎꯕ ꯊꯦꯡꯅꯈꯤꯕ ꯄꯥꯕꯨꯡꯁꯨ ꯃꯤꯁꯛ ꯑꯃꯅꯤ꯫ ꯄꯥꯕꯨꯡ, ꯄꯔꯁꯅꯦꯜꯂꯤ ꯑꯩꯈꯣꯏ ꯃꯅꯤꯄꯨꯔꯒꯤ ꯑꯅꯧꯕ ꯆꯤꯐ ꯃꯤꯅꯤꯁꯇꯔ ꯑꯣꯏꯒꯗꯧꯔꯤꯕ ꯌꯨꯝꯅꯥꯝ ꯈꯦꯝꯆꯥꯟꯁꯦ ꯀꯔꯝꯕ ꯃꯤꯁꯛꯅꯣ, ꯑꯗꯨꯒ ꯂꯩꯕꯥꯛꯀꯤ ꯑꯣꯏꯕ ꯑꯩꯈꯣꯏꯒꯤ ꯃꯤꯠꯌꯦꯡꯗ ꯃꯍꯥꯛꯀꯤ ꯀꯔꯝꯕ ꯃꯤꯠꯌꯦꯡ ꯂꯩ, ꯑꯗꯨꯒ ꯃꯅꯤꯄꯨꯔꯗ ꯍꯤꯡꯃꯤꯟꯅꯔꯤꯕ ꯐꯨꯔꯨꯞ ꯃꯌꯥꯝꯒꯤ ꯑꯣꯏꯕ ꯂꯩꯔꯤꯕ ꯁꯤꯆꯨꯋꯦꯁꯟ ꯁꯤꯗ ꯀꯔꯝ ꯀꯔꯝꯕ ꯃꯤꯠꯌꯦꯡ ꯂꯩ, ꯄꯥꯕꯨꯡꯅ ꯀꯃꯥꯏꯅ ꯎꯕꯤ ꯃꯥꯒꯤ ꯄꯔꯁꯅꯦꯜꯂꯤ ꯄꯥꯕꯨꯡ? ꯑꯦꯟ ꯑꯥꯐꯇꯔ ꯗꯦꯠ ꯑꯩ ꯑꯇꯩ ꯑꯇꯩ ꯏꯁꯨ ꯂꯥꯛꯆꯒꯦ꯫ ꯑꯍꯥꯟꯕꯃꯛꯇꯗ ꯉꯁꯤ ꯌꯦꯡꯕꯤꯔꯤꯕ ꯈ꯭ꯋꯥꯏ ꯈꯨꯗꯤꯡꯃꯛꯄꯨ ꯑꯩꯅ ꯏꯀꯣꯛ ꯅꯣꯟꯖꯔꯤ꯫ ꯑꯃꯁꯨꯡ ꯑꯩꯒꯤ ꯏꯆꯥ ꯑꯃꯁꯨꯡ ꯏꯅꯥꯎ, ꯏꯆꯟꯅꯨꯄꯤꯕꯨ ꯑꯩꯅ ꯏꯀꯥꯏ ꯈꯨꯝꯅ ꯎꯠꯆꯔꯤ꯫ ꯈꯦꯝꯆꯥꯟꯁꯤ 1902ꯗ ꯑꯩꯈꯣꯏꯅ ꯊꯦꯡꯅꯕ ꯃꯇꯝꯗ DRPPꯒꯤ ꯖꯦꯅꯔꯦꯜ ꯃꯦꯅꯦꯖꯔ, 2002? 2002ꯗ꯫ 2002ꯗ ꯃꯥꯁꯤ ꯑꯩꯈꯣꯏ DRPPꯒꯤ ꯄꯥꯔꯇꯤ ꯖꯦꯅꯔꯦꯜ ꯁꯦꯀ꯭ꯔꯦꯇꯔꯤꯔ ꯀꯩꯅꯣꯝ ꯑꯣꯏ꯫ ꯑꯗꯨꯗꯤ ꯌꯥꯝ ꯀ꯭ꯂꯣꯖꯂꯤ, ꯑꯩꯗꯤ ꯌꯥꯝꯅ ꯚꯦꯔꯤ ꯁꯣꯔꯠ ꯇꯥꯏꯝꯅꯤ, ꯖꯁ 1 ꯃꯟꯊꯀꯨꯝꯕꯗꯤꯅꯤ DRPPꯗ꯫ ꯑꯩꯗꯤ ꯑꯟꯄ꯭ꯂꯥꯟꯅꯤ ꯑꯩꯅ ꯚꯣꯠ ꯂꯦꯞꯄ ꯈꯣꯠꯄꯗꯣ꯫ ꯃꯣꯏꯅ ꯍꯦꯛꯇ ꯑꯉꯥꯎ ꯑꯐꯩꯗꯧꯅ ꯑꯩꯁꯦ ꯂꯦꯞꯄꯁꯤ ꯂꯦꯞꯄꯁꯤ ꯇꯧꯈꯤꯕꯅꯦ꯫ ꯖꯁ 20 ꯗꯦꯖ ꯇꯥꯏꯝꯅꯤ ꯑꯩꯅ ꯐꯪꯈꯤꯕꯗꯣ꯫ ꯑꯣꯀꯦ꯫ ꯖꯁ 20 ꯗꯦꯖ꯫ ꯕꯤꯔꯦꯟꯁꯤꯅ "ꯇꯥꯃꯣ, ꯄꯥꯔꯇꯤ ꯁꯨꯃꯥꯏꯅ ꯃꯤꯇꯤꯡ ꯑꯃ ꯂꯩ, ꯑꯃꯨꯛꯇ ꯌꯥꯎꯕꯤꯌꯨ" ꯍꯥꯏꯔ ꯃꯣꯏꯅ ꯂꯧꯊꯣꯛꯄꯅꯦꯕꯀꯣ꯫ ꯑꯦꯅꯤꯋꯦ, ꯑꯗꯣ ꯑꯦꯖ ꯑꯦ ꯃꯦꯟ ꯀꯣ, ꯑꯩꯅ ꯁꯨꯝ ꯎꯖꯕꯗ ꯃꯥꯁꯤ ꯈꯔ ꯕꯣꯜ ꯑꯣꯏꯀꯣ, ꯃꯉꯣꯟꯗ ꯃꯦꯟꯂꯤ ꯑꯣꯏꯕ ꯀ꯭ꯋꯥꯂꯤꯇꯤ ꯈꯔꯗꯤ ꯌꯥꯎꯏ꯫ Basically he's a sports personꯅꯦꯕꯀꯣ꯫ ꯁ꯭ꯄꯣꯔꯠꯁꯤꯒ ꯑꯇꯣꯞꯄꯗꯤ ꯈꯔ ꯈꯦꯠꯅꯅꯤ꯫ ꯑꯗꯣ ꯑꯩꯁꯨ ꯑꯥꯔꯃꯤꯗ ꯂꯩꯕꯅꯤ, ꯒꯨꯗ ꯄꯣꯂꯤꯇꯤꯁꯤꯌꯟ ꯀꯔꯤꯒꯨꯝꯕ ꯅꯠꯇꯦ, ꯃꯥꯏ ꯄꯕ꯭ꯂꯤꯛ ꯗꯤꯂꯤꯡꯁꯤꯗ ꯑꯗꯨꯝ ꯃꯥ ꯍꯩ꯫ ꯃꯥꯒꯤ ꯐꯕ ꯑꯃꯅ ꯑꯩꯈꯣꯏꯅ ꯀꯔꯤꯒꯨꯝꯕꯗ ꯍꯧꯖꯤꯛ ꯎꯅꯔꯒꯁꯨ, "ꯑꯣ, ꯀꯔꯤ ꯇꯧꯗꯅ?" ꯃꯉꯣꯟꯗ ꯌꯥꯝꯅ ꯋꯦꯜꯀꯃꯤꯡ ꯑꯗꯨꯃꯗꯤ ꯃꯥꯅ ꯖꯣꯕꯤꯌꯦꯜ ꯑꯣꯏꯕ ꯑꯃ ꯂꯩꯌꯦꯕꯀꯣ꯫ ꯑꯗꯨꯒ ꯑꯩ ꯉꯔꯥꯡ ꯕꯝꯕꯨꯂꯥ ꯃꯌꯥꯝ ꯊꯥꯔꯤꯕ ꯈꯣꯠꯂꯤꯕꯗ ꯑꯃꯔꯣꯝꯗꯅꯤ꯫ ꯆꯦꯟꯖꯁꯦ ꯑꯩꯈꯣꯏꯒꯤ ꯄꯣꯂꯤꯇꯤꯁꯤꯌꯟꯅ ꯆꯦꯟꯖ ꯂꯩꯕꯁꯦ ꯍꯧꯅꯁꯥꯅꯦꯕꯀꯣ꯫ ꯉꯔꯥꯡꯒꯤ ꯕꯝꯕꯨꯂꯥꯗꯣ ꯈꯦꯝꯆꯥꯟ ꯑꯣꯏꯔꯝꯗꯤ ꯑꯗꯨ ꯌꯥꯝ ꯊꯥꯔꯣꯏꯅ ꯑꯩ ꯈꯜꯂꯤ꯫ ꯋꯥꯈꯜ ꯑꯃꯅꯤ꯫ ꯃꯌꯥꯝꯁꯤꯅ ꯅꯨꯡꯉꯥꯏꯕꯒꯤ ꯋꯥꯐꯝꯗꯣ, ꯃꯥꯅ ꯑꯣꯏꯕꯁꯤꯗ ꯅꯨꯡꯉꯥꯏꯕ ꯑꯃꯗꯤ ꯂꯩꯌꯦꯕꯀꯣ꯫ ꯑꯗꯨꯒ ꯑꯩ ꯏꯁꯥꯃꯛꯄꯨ personally I feel that he is a, ꯑꯩ ꯀꯩꯅꯣ ꯏꯪꯂꯤꯁꯀꯤ ꯋꯥꯍꯩꯗꯗꯤ ꯍꯥꯏꯔꯔꯣꯏ, he is a good man. ꯀꯣ, ꯑꯐꯕ ꯃꯤ ꯑꯃꯅꯤ, ꯑꯩꯅ ꯑꯗꯨꯃꯥꯏꯅ ꯍꯥꯏꯖꯒꯦ꯫ ꯑꯥꯏ ꯑꯦꯛꯁꯄꯦꯛ ꯃꯥꯅꯅꯦ, ꯃꯥꯒꯤ ꯑꯉꯝꯕ ꯊꯥꯛꯇ ꯑꯩꯅ ꯏꯅꯥꯎꯕꯨ ꯑꯩꯅ ꯀꯩꯅꯣꯁꯤ ꯏꯁꯣꯔꯗ ꯈꯣꯏꯔꯝꯖꯔꯦ ꯍꯥꯏꯖꯔꯦ, ꯑꯉꯝꯕ ꯊꯕꯛꯇꯣ ꯑꯩꯅ ꯍꯥꯏꯖꯒꯦ꯫ ꯍꯥꯏꯕꯤꯌꯨ, ꯄꯥꯕꯨꯡ, ꯄꯔꯁꯅꯦꯜꯂꯤ ꯀꯩ ꯀꯩ ꯑꯩꯈꯣꯏꯒꯤ ꯑꯅꯧꯕ ꯃꯅꯤꯄꯨꯔꯒꯤ ꯆꯤꯐ ꯃꯤꯅꯤꯁꯇꯔꯗ ꯀꯔꯤ ꯍꯥꯏꯕꯤꯅꯤꯡꯉꯤ? ꯑꯩꯅ ꯍꯥꯟꯅꯒꯤ ꯐꯣꯔꯃꯔ ꯀꯂꯤꯛ ꯑꯃ ꯑꯣꯏꯅ, ꯑꯗꯒꯤ ꯑꯦꯖ ꯑꯦ ꯕ꯭ꯔꯗꯔ, ꯍꯥꯏꯗꯤ ꯌꯪꯒꯔ ꯕ꯭ꯔꯗꯔ ꯑꯃ ꯑꯣꯏꯅ ꯀꯩ ꯀꯩ ꯍꯥꯏꯕꯤꯅꯤꯡꯉꯤ? ꯑꯩꯅ ꯉꯁꯤ ꯁꯣꯏꯔꯤꯕꯁꯦ, ꯑꯩ ꯉꯁꯤ ꯅꯣꯏꯒꯤ ꯀꯩꯅꯣꯁꯦ ꯑꯝꯇ ꯑꯩ ꯌꯦꯡꯒꯦꯁꯦ, ꯅꯣꯏꯒꯤ ꯃꯦꯅꯤꯐꯦꯁꯇꯣꯅꯤ꯫ ꯁꯤꯗ ꯄꯣꯏꯟ 10 ꯌꯥꯎꯋꯦꯕꯀꯣ꯫ ꯄꯣꯏꯟ 10ꯁꯦ ꯑꯩ ꯖꯁ ꯍꯥꯏꯔꯛꯀꯦꯀꯣ꯫ ꯃꯅꯤꯄꯨꯔ ꯇꯦꯔꯤꯇꯣꯔꯤꯌꯦꯜ ꯏꯟꯇꯤꯒ꯭ꯔꯤꯇꯤ ꯉꯥꯛꯄ ꯉꯝꯗꯕ, ꯅꯣꯏ ꯉꯥꯛꯄ ꯉꯝꯗ꯭ꯔꯦ꯫ ꯋꯥꯟ ꯖꯣꯕ ꯑꯦꯕ꯭ꯔꯤ ꯍꯥꯎꯁꯍꯣꯜꯗ ꯌꯨꯝ ꯑꯃꯗ ꯄꯤꯅꯤ ꯍꯥꯏꯕ, ꯑꯗꯨꯁꯨ ꯉꯝꯗꯦ꯫ ꯅꯣꯏ ꯄꯩꯁꯥ ꯂꯧꯗꯅ ꯊꯕꯛ ꯄꯤꯗꯦꯕ ꯂꯦꯝꯅ꯫ ꯑꯗꯒꯤ ꯍꯦꯜꯊ ꯏꯟꯁꯨꯔꯦꯟꯁ ꯕꯤꯂꯣ ꯄꯣꯚꯔꯇꯤ ꯂꯥꯏꯟꯁꯤ, BPLꯁꯤꯁꯨ ꯅꯣꯏ ꯐꯖꯅ ꯏꯝꯄ꯭ꯂꯤꯃꯦꯟꯠ ꯇꯧꯗꯦ꯫ ꯄꯥꯏꯞ ꯋꯥꯇꯔꯁꯤ ꯅꯨꯡꯇꯤ ꯄꯤꯕ ꯀꯩꯁꯨ ꯉꯝꯗꯦ꯫ ꯑꯗ ꯍꯥꯎꯁꯤꯡꯁꯨ, ꯍꯣꯝꯂꯦꯁꯀꯤ ꯍꯥꯎꯁꯤꯡꯁꯨ ꯅꯣꯏ ꯀꯩꯁꯨ ꯄꯤ ꯉꯝꯗ꯭ꯔꯤ꯫ ꯅꯣꯏꯅ ꯄꯤ ꯁꯨꯡꯉꯝ ꯉꯝꯗ꯭ꯔꯤꯕꯀꯣ꯫ ꯗꯤꯁꯇ꯭ꯔꯤꯛ ꯈꯨꯗꯤꯡꯃꯛ all weather four lane, free education graduate level ꯐꯥꯎꯗ ꯅꯨꯄꯤꯗ ꯄꯤꯅꯤ ꯍꯥꯏꯔꯤ꯫ ꯑꯩꯅ ꯄꯥꯊꯣꯛꯑꯔꯣꯏ꯫ ꯁꯤ 2017ꯒꯤꯁꯦ ꯈꯦꯝꯆꯥꯟ ꯅꯪ ꯄꯥꯡꯊꯣꯛꯄꯤꯔꯣ, ꯆꯍꯤ ꯑꯃꯗ ꯀꯌꯥꯝ ꯄꯥꯡꯊꯣꯛ ꯉꯝꯒꯦ? ꯄꯣꯏꯟ 10ꯁꯤꯗ ꯅꯪꯅ ꯄꯣꯏꯟ ꯑꯃ ꯅꯠꯇ꯭ꯔ ꯑꯅꯤ ꯐꯥꯎꯗ ꯐꯖꯅ ꯄꯥꯡꯊꯣꯛꯄꯤꯔꯣ꯫ ꯑꯩ ꯃꯁꯤ ꯑꯃꯨꯛꯇ ꯍꯥꯏꯖꯒꯦ꯫ ꯅꯣꯏꯅ ꯍꯥꯏꯈꯤꯕ ꯋꯥꯁꯤꯗꯤ ꯑꯗꯨꯝ ꯉꯥꯛꯄꯤꯌꯣꯕꯀꯣ꯫ ꯑꯗꯨꯒ ꯑꯩꯅ ꯍꯥꯏꯖꯅꯤꯡꯕꯅ, ꯅꯍꯥꯛꯀꯤ ꯑꯦꯗꯚꯥꯏꯖꯔꯁꯦ ꯈꯔ ꯊꯝꯕꯤꯌꯣ, ꯑꯐꯕ꯫ ꯍꯥꯟꯅꯒꯤ ꯑꯩꯅ ꯁꯨꯝ ꯎꯈꯤꯕꯗ, ꯃꯃꯤꯡꯗꯤ ꯄꯟꯖꯔꯔꯣꯏ, ꯉꯥꯈꯥ ꯉꯥꯛꯇꯅ ꯑꯦꯗꯚꯥꯏꯖꯔ ꯑꯣꯏꯈ꯭ꯔꯦꯀꯣ꯫ ꯑꯉꯥꯡ ꯃꯦꯆ꯭ꯌꯣꯔ ꯑꯣꯏꯗꯕ, ꯖꯁ ꯕꯤꯂꯣ 50ꯗꯒꯤ ꯂꯥꯏꯐꯁꯤ ꯀꯔꯤꯅꯣ ꯈꯪꯗꯕ ꯃꯌꯥꯝ ꯑꯃ ꯑꯣꯏꯈ꯭ꯔꯦ꯫ ꯑꯗꯨꯅ ꯑꯦꯗꯚꯥꯏꯖꯔꯁꯤꯗꯤ ꯑꯩꯈꯣꯏꯗꯒꯤ ꯍꯦꯟꯅ ꯑꯦꯛꯁꯄꯤꯔꯤꯌꯦꯟꯁ ꯂꯩꯔꯕꯀꯣ, ꯃꯥꯅ ꯑꯣꯏꯗꯣꯔꯦ꯫ ꯈꯦꯝꯆꯥꯟ ꯅꯍꯥꯛꯅ ꯄꯣꯂꯤꯇꯤꯀꯦꯜꯒꯤ ꯑꯣꯏꯕ, ꯁꯣꯁꯤꯌꯦꯜꯒꯤ ꯑꯣꯏꯕ, ꯔꯤꯂꯤꯖꯟꯒꯤ ꯑꯣꯏꯕ, ꯏꯀꯣꯅꯣꯃꯤꯛꯁꯀꯤ ꯑꯣꯏꯕꯁꯤ ꯑꯦꯗꯚꯥꯏꯖꯔꯁꯤ ꯃꯤ ꯑꯅꯤ ꯑꯅꯤ ꯇꯧꯔꯒ ꯑꯦꯗꯚꯥꯏꯖꯔꯁꯤ ꯐꯤꯒꯔ ꯐꯣꯔ ꯄꯤꯂꯔꯁꯤꯒꯤꯅꯦ ꯃꯤ 10ꯗꯤ ꯑꯗꯨꯝ ꯊꯝꯕꯤꯌꯣꯕ꯫ ꯅꯪꯒꯤ ꯑꯁꯣꯏꯕꯗꯨꯅ ꯑꯩꯈꯣꯏ ꯃꯤꯁꯦ, ꯑꯩꯒꯤ ꯏꯁꯥꯕꯨꯗꯤ ꯏꯁꯥꯒꯤ ꯑꯁꯣꯏꯕꯁꯦ ꯏꯁꯥꯅ ꯈꯪꯖꯗꯕꯅꯦꯕ꯫ ꯑꯗꯨꯅ ꯃꯥꯅ ꯑꯦꯗꯚꯥꯏꯁ ꯂꯧꯔꯒ ꯂꯩꯕꯥꯛꯀꯤ ꯐꯅꯕꯗ ꯈꯟꯕꯤꯌꯣ꯫ ꯂꯩꯕꯥꯛ ꯉꯁꯤ ꯄ꯭ꯔꯖꯥꯁꯦ ꯈꯝ ꯊꯦꯡꯅ ꯋꯥꯔꯦ꯫ ꯅꯪꯅ, ꯑꯩꯅ ꯍꯥꯏꯖꯅꯤꯡꯕꯗꯤ, ꯄ꯭ꯔꯖꯥꯁꯦ ꯀꯃꯥꯏꯅ ꯇꯧꯔ ꯅꯨꯡꯉꯥꯏꯕ ꯌꯥꯅꯤ? ꯑꯩꯈꯣꯏ ꯁꯣꯏꯔꯤꯕꯁꯤꯡꯁꯤ ꯀꯌꯥꯝ ꯆꯨꯝꯊꯣꯛꯀꯅꯤ? ꯏꯁꯝ ꯁꯝꯅ ꯍꯥꯏꯔꯕꯗ, ꯅꯍꯥꯛꯅ ꯉꯝꯅꯤ ꯉꯝꯃꯣꯏ ꯍꯥꯏꯕꯒꯤ ꯋꯥ ꯅꯠꯇꯦꯕꯀꯣ꯫ At least you try your best. ꯑꯩꯒꯤ ꯃꯦꯁꯦꯖꯇꯨꯅꯤ꯫ ꯑꯦꯠ ꯂꯤꯁ ꯅꯪ ꯇꯨꯝꯕ ꯆꯥꯕ ꯆꯪꯒꯅꯨ꯫ ꯅꯪ ꯃꯅꯤꯄꯨꯔ ꯃꯀꯣꯛ ꯑꯣꯏꯔꯕꯅꯤ, ꯇꯨꯝꯕ ꯆꯥꯕꯗꯤ that is not priority. ꯍꯧꯖꯤꯛ ꯐꯦꯁꯇꯤꯚꯦꯜ ꯑꯃꯨꯛ ꯇꯧꯕꯤꯒꯅꯨ, ꯃꯤꯇꯤꯡ ꯑꯃꯨꯛ ꯇꯧꯕꯤꯒꯅꯨ꯫ ꯑꯩꯈꯣꯏ ꯄ꯭ꯔꯖꯥꯁꯤ ꯊꯕꯛ ꯁꯨꯁꯤ꯫ ꯑꯩꯈꯣꯏ ꯃꯅꯤꯄꯨꯔ ꯁꯣꯏꯔꯤꯕꯁꯤꯡꯒꯤ ꯃꯇꯝ ꯃꯥꯡꯉꯤꯕꯁꯤ, ꯃꯇꯝ ꯃꯥꯡꯁꯤ, ꯀꯩꯅꯣ, ꯑꯩꯈꯣꯏ ꯀꯟꯁꯇ꯭ꯔꯛꯇꯤꯚ ꯑꯣꯏꯕ ꯗꯤꯕꯂꯞꯃꯦꯟ ꯋꯥꯔꯛꯇ ꯆꯪꯁꯤꯟꯁꯤꯅ ꯍꯥꯏꯕꯤꯌꯣꯕꯀꯣ꯫ ꯑꯗꯣ ꯍꯧꯖꯤꯛꯁꯤ ꯅꯦꯁꯅꯦꯜ ꯍꯥꯏꯋꯦ ꯍꯥꯡꯗ꯭ꯔꯦ, ꯅꯍꯥꯛꯅ ꯉꯥꯡꯕ ꯉꯝꯗꯣꯔꯤꯕ꯭ꯔꯥ? IDPꯒꯤ ꯃꯌꯨꯝꯁꯦ 60,000 ꯋꯥꯠꯂꯤꯕꯁꯤ ꯄꯨꯁꯟꯅꯕ ꯉꯝꯅ ꯍꯣꯠꯅꯗꯣꯔꯤꯕ꯭ꯔꯥ? ꯃꯌꯥꯝꯁꯦ ꯑꯦꯠ ꯂꯤꯁ ꯅꯪ ꯆꯍꯤ ꯃꯥꯡꯉꯤꯕ ꯑꯍꯨꯝꯁꯤꯒꯤ ꯅꯪ ꯀꯌꯥꯝꯅ ꯍꯣꯠꯅꯕ ꯌꯥꯔꯒ ꯅꯪꯒꯤ ꯒꯦꯞꯁꯦ ꯑꯃꯨꯛꯇꯤ ꯃꯦꯟꯁꯤꯟꯕ ꯉꯝꯕꯒꯦꯅ ꯑꯃꯨꯛꯇꯤ ꯌꯦꯡꯕꯤꯌꯣꯕꯀꯣ꯫ ꯑꯣꯀꯦ꯫ ꯑꯗꯨꯗꯅꯦ ꯍꯥꯏꯖꯅꯤꯡꯕ꯫ ꯄꯥꯕꯨꯡ, ꯑꯩ ꯃꯈꯥ ꯇꯥꯕ ꯔꯥꯎꯟ ꯑꯃꯨꯛ ꯂꯥꯛꯆꯒꯦ꯫ ꯑꯩ ꯑꯣꯖꯥ ꯃꯥꯏꯕꯝꯗ ꯑꯃꯨꯛ ꯂꯥꯛꯆꯔꯝꯒꯦ꯫ ꯑꯣꯖꯥꯁꯤ ꯑꯩꯈꯣꯏ ꯄꯥꯕꯨꯡꯗ ꯑꯃꯨꯛ ꯍꯟꯅ ꯂꯥꯛꯆꯒꯦ꯫ ꯃꯔꯨ ꯑꯣꯏꯅ ꯄꯥꯕꯨꯡꯗ ꯂꯥꯛꯆꯅꯤꯡꯕꯁꯤ, ꯃꯃꯥꯡꯒꯤ ꯑꯩꯈꯣꯏꯒꯤ ꯆꯤꯐ ꯃꯤꯅꯤꯁꯇꯔ ꯁ꯭ꯔꯤ ꯑꯦꯟ ꯕꯤꯔꯦꯟꯅ ꯃꯄꯨꯡ ꯑꯣꯏꯅ ꯍꯥꯏꯕ ꯋꯥꯐꯝꯁꯤ ꯑꯩꯈꯣꯏꯒꯤ ꯃꯍꯥꯛꯅ ꯌꯥꯝꯅ ꯌꯥꯝꯅ ꯔꯦꯗꯤꯀꯦꯜ ꯑꯣꯏꯕ ꯁ꯭ꯇꯦꯞ ꯈꯔ ꯍꯥꯏꯕ ꯇꯥꯔꯦ, ꯌꯥꯝꯅ ꯊꯧꯅꯥ ꯐꯕ ꯁ꯭ꯇꯦꯞ ꯈꯔ ꯃꯥꯅ ꯂꯧꯈꯠꯂꯨꯕꯁꯦ ꯑꯩꯈꯣꯏꯒꯤ ꯗ꯭ꯔꯒꯀꯤ ꯃꯥꯌꯣꯛꯇ, ꯋꯥꯔ ꯑꯣꯟ ꯗ꯭ꯔꯒꯁꯀꯤ ꯏꯁꯨ, ꯄꯣꯄꯤ ꯀꯜꯇꯤꯚꯦꯁꯟꯒꯤ ꯃꯥꯌꯣꯛꯇ ꯂꯩꯈꯤꯕ ꯏꯁꯨ, ꯑꯗꯨꯒ then ꯗꯤꯐꯣꯔꯦꯁꯇꯦꯁꯟꯒꯤ ꯃꯥꯌꯣꯛꯇ ꯂꯩꯈꯤꯕ ꯏꯁꯨ, ꯏꯂꯤꯒꯦꯜ ꯏꯃꯤꯒ꯭ꯔꯦꯟꯠꯁꯀꯤ ꯁꯤꯒꯤ ꯏꯟꯐ꯭ꯂꯛꯁꯁꯤꯒꯤ ꯃꯥꯌꯣꯛꯇ ꯃꯍꯥꯛꯅ ꯊꯥꯡꯈꯤꯕ ꯈꯣꯡꯊꯥꯡ, ꯁꯤ ꯃꯌꯥꯝꯁꯤꯅ ꯃꯔꯝ ꯑꯣꯏꯔꯒ ꯃꯍꯥꯛ ꯃꯅꯤꯄꯨꯔꯒꯤ ꯆꯤꯐ ꯃꯤꯅꯤꯁꯇꯔ ꯑꯃ ꯑꯣꯏꯔꯝꯕꯗꯒꯤ ꯂꯧꯊꯣꯛꯈꯤꯕꯅꯤ, ꯑꯗꯨꯒꯤꯗꯃꯛꯇ ꯃꯥꯅ ꯈꯣꯡꯊꯥꯡ ꯊꯥꯡꯉꯨꯕꯒꯤꯗꯃꯛꯇꯅꯤ ꯍꯥꯏꯕꯒꯤ ꯃꯗꯨꯒꯤ ꯋꯥꯐꯝ ꯑꯃ ꯌꯥꯝ ꯇꯣꯏꯅ ꯍꯥꯏꯈꯤꯕ ꯂꯩ꯫ ꯑꯗꯣ ꯃꯁꯤꯒꯤ ꯅꯦꯔꯦꯇꯤꯞꯁꯤ ꯄꯥꯕꯨꯡ ꯀꯃꯥꯏꯅ ꯌꯦꯡꯉꯤ? ꯀꯩ ꯖꯁꯇꯤꯐꯥꯏ ꯇꯧꯋꯦꯅ ꯂꯧꯕꯤꯕ꯭ꯔꯥ? ꯀꯃꯥꯏꯅ ꯂꯧꯕꯤ? ꯌꯥꯗꯦ, ꯌꯥꯗꯦ꯫ ꯄꯣꯄꯤꯒꯤ ꯃꯣꯏꯅ ꯀꯨꯀꯤꯁꯤꯡꯅ ꯍꯥꯏꯔꯤꯗꯨꯅꯤ, 60%ꯀꯤ ꯑꯩꯈꯣꯏꯒꯤ ꯃꯣꯏ ꯊꯥꯔꯤꯕ 60%ꯗꯤ ꯃꯅꯤꯄꯨꯔ ꯐꯝꯅꯥꯏꯕꯁꯤꯡꯅ ꯂꯂꯣꯟꯕꯅꯤ ꯀꯩꯅꯣ꯫ ꯃꯥ ꯃꯁꯥꯃꯛꯀꯤ ꯔꯤꯂꯦꯇꯤꯞꯇ ꯀꯩꯅꯣ ꯇꯧꯔꯒ, ꯃꯥ ꯃꯁꯥꯃꯛꯅ ꯏꯟꯚꯣꯜꯚ ꯇꯧꯔꯒ ꯇꯧꯔꯤꯗꯨꯅꯤ꯫ ꯃꯥꯒꯤ ꯔꯤꯂꯦꯇꯤꯞꯅ ꯊꯥꯗꯣꯛꯑꯦ, ꯑꯇꯣꯞꯄꯅ ꯐꯥꯒꯦꯗꯤ ꯀꯗꯥꯏ ꯌꯥꯅꯤꯒꯦ? ꯇꯦꯛꯅꯤꯀꯦꯜ ꯇꯤꯝ ꯑꯝꯇ꯫ ꯑꯗꯨ ꯌꯥꯗꯦꯕ꯫ ꯃꯗꯨꯅ ꯃꯥꯒꯤ ꯄꯣꯂꯤꯁꯤꯗ ꯏꯁꯝ ꯁꯝꯅ ꯍꯥꯏꯔꯕꯗ, ꯃꯥꯒꯤ ꯆꯨꯔꯥꯆꯥꯟꯄꯨꯔꯗ ꯐꯣꯔꯦꯁ ꯑꯦꯔꯤꯌꯥꯗ ꯃꯥꯅ ꯀꯩꯅꯣ ꯇꯧꯕꯗꯣ, ꯏꯚꯤꯛꯁꯟ ꯇꯧꯕꯗꯣ, ꯊꯥꯔꯠ ꯌꯥꯔꯤꯕ꯭ꯔꯣ? ꯆꯨꯔꯥꯆꯥꯟꯄꯨꯔꯗ 30-40 ꯌꯔꯁ ꯃꯥꯅ ꯈꯨꯟꯗꯥ ꯂꯩꯕꯗꯨꯕꯨ ꯑꯣꯚꯔꯅꯥꯏꯠ ꯍꯦꯛꯇ ꯑꯣꯚꯔꯊ꯭ꯔꯣ ꯇꯧꯕ ꯌꯥꯕ꯭ꯔꯥꯅꯦ? You have to give time. ꯃꯣꯏꯗ ꯃꯇꯝ ꯄꯤꯒꯗꯕꯅꯤ꯫ ꯁꯦ ꯊꯥ ꯊꯥ 5, 10, ꯆꯍꯤ ꯑꯃ ꯃꯇꯨꯡꯗ ꯅꯣꯏ ꯁꯤ ꯑꯦꯔꯤꯌꯥꯁꯤ ꯐꯣꯔꯦꯁ ꯑꯦꯔꯤꯌꯥꯅꯤ, ꯃꯣꯏ ꯃꯐꯝ ꯑꯃ ꯄꯤꯔꯒ ꯄ꯭ꯔꯖꯥꯕꯨ ꯍꯦꯛꯇ ꯂꯪꯊꯣꯛ ꯈꯣꯠꯇꯣꯛ ꯌꯥꯕ ꯅꯠꯇꯦ꯫ ꯔꯣꯡ ꯄꯣꯂꯤꯁꯤꯅꯤ꯫ ꯑꯩꯈꯣꯏꯅ ꯃꯤꯑꯣꯏꯕꯅ ꯑꯩꯈꯣꯏꯅ ꯉꯝꯃꯦꯅ ꯄꯪꯇꯧ ꯇꯧꯕ ꯌꯥꯗꯦꯕꯀꯣ꯫ ꯑꯩ ꯃꯉꯥꯏꯔꯦ ꯁꯤ ꯆꯠꯄ ꯍꯦꯛꯇ ꯉꯥꯎꯆꯥꯎ ꯊꯦꯛꯄ ꯃꯌꯥꯝꯅ ꯃꯅꯤꯄꯨꯔꯁꯤ ꯃꯥꯡꯍꯟꯕꯅꯦꯕꯀꯣ꯫ ꯏꯁꯝ ꯁꯝꯅ ꯍꯥꯏꯖꯒꯦ, ꯃꯅꯤꯄꯨꯔꯗ BJPꯁꯦ ꯑꯝꯇ ꯂꯣꯏꯕꯒꯤ ꯇꯥꯡꯀꯛꯇ ꯂꯥꯛꯏꯁꯤꯅꯤ꯫ ꯏꯟꯗꯤꯌꯥꯗ ꯈ꯭ꯋꯥꯏꯗꯒꯤ ꯐꯕ ꯄꯥꯔꯇꯤꯅꯦꯕꯀꯣ꯫ ꯑꯗꯨ ꯋꯥꯐꯝ ꯍꯥꯏꯖꯒꯦ꯫ ꯁꯤ ꯅꯠꯇꯅ ꯍꯟꯗꯛꯀꯤ ꯃꯅꯤꯄꯨꯔ ꯏꯇꯤꯍꯥꯁꯇ ꯆꯤꯐ ꯃꯤꯅꯤꯁꯇꯔꯕꯨ ꯗꯤꯜꯂꯤꯗ ꯈꯟꯕ ꯑꯁꯤ ꯏꯍꯥꯟ ꯍꯥꯟꯕꯅꯤ꯫ ꯍꯥꯟꯅꯒꯤ ꯃꯅꯤꯄꯨꯔꯤ ꯏꯇꯤꯍꯥꯁꯇꯗꯤ, ꯄꯣꯂꯤꯇꯤꯀꯦꯜ ꯍꯤꯁꯇ꯭ꯔꯤꯗ ꯑꯩꯈꯣꯏꯗ ꯃꯅꯤꯄꯨꯔꯗ ꯂꯥꯛꯑꯒ ꯑꯣꯕꯖꯥꯔꯚꯔ ꯂꯥꯛꯑꯒ ꯈꯟꯕ ꯉꯥꯛꯇꯅꯦꯕ꯫ ꯏꯠ ꯑꯦ ꯆꯦꯟꯖ, ꯑꯩꯈꯣꯏ ꯃꯅꯤꯄꯨꯔꯗ ꯇꯧꯔꯤꯕꯁꯤ ꯌꯦꯡꯉꯣꯕꯀꯣ꯫ ꯑꯩꯈꯣꯏꯗꯤ ꯏꯁꯝ ꯆꯝꯅ ꯍꯪꯂꯥꯏꯗꯨ ꯑꯩꯈꯣꯏꯁꯤ ꯑꯣꯏꯔꯕꯅꯦꯕꯀꯣ꯫ ꯍꯪꯂꯥꯏꯗꯨ ꯑꯣꯏꯔꯒ ꯅꯣꯏꯁꯤ ꯂꯥꯏ ꯐꯠꯇꯤꯕꯤ ꯑꯣꯜꯂꯕꯅꯦ꯫ ꯑꯩꯈꯣꯏ ꯐꯖꯕꯅꯦ ꯈꯟꯕꯤꯒꯅꯨ꯫ ꯑꯩꯗꯤ ꯏꯟꯗꯤꯌꯥꯒꯤ ꯅꯣꯔꯠ ꯏꯁꯀꯤ ꯃꯃꯥꯡꯗ, ꯍꯣꯜ ꯏꯟꯗꯤꯌꯥ ꯃꯃꯥꯡꯗ ꯑꯩ ꯃꯅꯤꯄꯨꯔꯤ ꯅꯠꯇꯦ, ꯃꯩꯇꯩ ꯄꯣꯛꯏꯁꯦ ꯏꯀꯥꯏꯖꯩꯌꯦꯕ꯫ I feel ashamed myself. I am a Manipuri. ꯃꯤꯗꯤ ꯁꯤꯗꯩꯗ ꯕꯃꯨꯂꯥ ꯇꯧꯔꯦ꯫ ꯑꯩꯈꯣꯏꯅ 1949ꯗ ꯃꯔꯖꯔ ꯑꯦꯒ꯭ꯔꯤꯃꯦꯟ ꯇꯧꯕꯗ ꯈ꯭ꯋꯥꯏ ꯌꯥꯏꯁ꯭ꯀꯨꯜꯁꯦ ꯊꯥꯕꯜ ꯆꯣꯡꯉꯦ꯫ ꯃꯔꯖꯔ ꯑꯦꯒ꯭ꯔꯤꯃꯦꯟ 1949ꯗ, ꯑꯗꯨ ꯑꯥꯐꯇꯔ 75 ꯌꯔꯁ, 77 ꯌꯔꯁ ꯃꯇꯨꯡꯗ ꯉꯔꯥꯡ ꯑꯥꯗ ꯃꯤꯅꯥꯏ ꯃꯀꯣꯛ ꯑꯣꯏꯔꯦꯅ ꯑꯩꯈꯣꯏ ꯃꯤꯅꯥꯏ ꯑꯃ ꯑꯣꯏꯕ ꯌꯥꯔꯦꯅ ꯑꯃꯨꯛ ꯕꯃꯨꯂꯥ ꯊꯥꯔꯤ꯫ ꯃꯁꯤꯅꯤ, we must feel ashamed that what we are. ꯑꯩꯈꯣꯏꯒꯤ ꯂꯥꯏꯕꯛ ꯊꯤꯕ ꯑꯃꯅ, ꯑꯩꯈꯣꯏ ꯚꯦꯔꯤ ꯁꯣꯔꯠ ꯃꯦꯃꯣꯔꯤ ꯂꯩꯌꯦꯕ ꯃꯩꯇꯩ ꯖꯥꯇꯤꯁꯦ꯫ ꯀꯥꯎꯈ꯭ꯔꯦ, ꯂꯣꯏ ꯀꯥꯎꯈ꯭ꯔꯦ꯫ IDP ꯃꯣꯏ 60,000 ꯂꯩ, ꯃꯣꯏ ꯀꯥꯎꯈ꯭ꯔꯦ꯫ ꯁꯤ 260 ꯁꯤ ꯀꯥꯎꯈ꯭ꯔꯦ꯫ ꯃꯤ 50, 60 ꯃꯥꯡ ꯂꯣꯏ ꯀꯥꯎꯈ꯭ꯔꯦꯕꯀꯣ꯫ ꯑꯗꯨꯅ ꯃꯣꯏ ꯃꯌꯥꯡꯁꯤꯡꯅ ꯍꯥꯏꯕ, "You people are too easily pleased" ꯍꯥꯏ꯫ ꯑꯩꯈꯣꯏꯗꯤ ꯈꯖꯤꯛꯇꯪꯅ ꯄꯦꯟꯖꯩꯌꯦꯕ, ꯂꯣꯏ ꯀꯥꯎꯈꯤꯅꯤ꯫ ꯑꯗꯨꯅꯗꯤ ꯑꯗꯨꯝ ꯋꯥ ꯂꯩ ꯇꯥꯕꯅꯤ ꯀꯩꯅꯣ, ꯋꯥꯈꯜ ꯈꯟꯗꯕ ꯃꯤꯗ ꯑꯗꯨꯝ ꯋꯥ ꯇꯥꯕꯅꯤ꯫ ꯑꯗꯨꯅ ꯑꯩꯅ ꯁꯤ ꯋꯥꯐꯝꯁꯤꯗ ꯍꯥꯏꯖꯈꯤꯕꯅꯤ, 26 ꯖꯅꯋꯥꯔꯤ 20 ꯁꯤꯒꯤ ꯃꯃꯥꯡꯗ ꯒꯣꯔꯃꯦꯟꯗꯤ ꯂꯥꯛꯑꯣꯏꯗꯣ, ꯑꯗꯨ ꯂꯥꯛꯇꯤ ꯂꯥꯛꯈꯤꯗꯦ꯫ ꯑꯩꯅ ꯍꯟꯖꯟ ꯍꯟꯖꯟ ꯍꯥꯏꯕꯗꯣ, ꯁꯤ 26 ꯖꯅꯋꯥꯔꯤꯒꯤ ꯃꯇꯨꯡꯗꯗꯤ ꯂꯥꯛꯏ꯫ ꯑꯗꯨ ꯑꯩ ꯃꯁꯤꯃꯁꯨ ꯀ꯭ꯂꯦꯔꯤꯐꯥꯏ ꯇꯧꯍꯧꯒꯦ꯫ ꯑꯗꯨꯅ ꯑꯩꯅ ꯉꯁꯥꯏ ꯋꯥꯔꯤ ꯁꯥꯖꯕꯗ ꯍꯟꯗꯛꯀꯤ ꯒꯣꯔꯃꯦꯟ ꯁꯨꯃꯥꯏꯅꯕꯨ ꯍꯥꯏꯔꯤꯌꯦ, ꯅꯍꯥꯟꯋꯥꯏ 2017ꯗ ꯑꯁꯥꯝꯒꯤ ꯏꯂꯦꯛꯁꯟ ꯇꯧꯕ, ꯃꯣꯏ ꯍꯥꯟꯅ ꯇꯧꯈꯤꯕꯗꯨꯗ, ꯁꯣꯔꯤ, ꯑꯗꯨꯒꯤ ꯃꯃꯥꯡꯗ ꯇꯧꯈꯤꯕꯗꯨꯗ ꯃꯅꯤꯄꯨꯔ ꯒꯣꯔꯃꯦꯟꯒꯤ, BJP ꯒꯣꯔꯃꯦꯟꯁꯤꯅ ꯑꯁꯥꯝ ꯒꯣꯔꯃꯦꯟꯒꯤ ꯏꯂꯦꯛꯁꯟꯒꯤꯗꯃꯛ 200ꯗꯩꯗ 300 ꯀꯔꯣꯔ ꯐꯥꯎ ꯄꯤ ꯍꯥꯏꯕ ꯏꯂꯦꯛꯁꯟꯒꯤ ꯃꯇꯦꯡ ꯄꯥꯡ꯫ ꯍꯟꯗꯛ ꯒꯣꯔꯃꯦꯟꯁꯤꯗꯁꯨ ꯑꯩꯈꯣꯏ ꯕꯖꯦꯠꯇꯒꯤ ꯐꯥꯒ 5,000 ꯅꯠꯇ꯭ꯔꯒ ꯁꯣꯔꯤ, 500 ꯅꯠꯇ꯭ꯔꯒ 1000 ꯀꯔꯣꯔꯁꯤ ꯑꯁꯥꯝ ꯏꯂꯦꯛꯁꯟꯒꯤ ꯄꯤꯈꯤꯅꯦꯕ꯫ ꯃꯁꯤ ꯑꯇꯣꯞꯄ ꯑꯃꯗ ꯍꯧꯖꯤꯛ ꯑꯩ ꯌꯥꯝ ꯀꯟꯅ ꯍꯥꯏꯔꯔꯣꯏ꯫ ꯍꯥꯟꯅ ꯄꯦꯟꯗꯤꯡ ꯂꯩꯕ ꯏꯁꯨ ꯃꯌꯥꯝꯗꯣ ꯑꯗꯨ ꯍꯟꯗꯛꯀꯤ ꯒꯣꯔꯃꯦꯟꯁꯤꯗ ꯃꯣꯏ ꯏꯂꯦꯛꯁꯟ ꯃꯃꯥꯡꯗ ꯀ꯭ꯂꯤꯌꯥꯔ ꯇꯧꯕ ꯌꯥꯝ ꯂꯩ ꯄꯦꯟꯗꯤꯡꯗꯤ꯫ ꯑꯣꯀꯦ, ꯄꯥꯕꯨꯡ꯫ ꯃꯣꯏ ꯑꯗꯨꯅ ꯄꯥꯕꯨꯡꯗ ꯑꯃꯨꯛ ꯂꯥꯛꯆꯅꯤꯡꯕꯁꯤꯅ ꯑꯩꯈꯣꯏꯒꯤ ꯍꯧꯖꯤꯛ ꯍꯥꯟꯅꯒꯤ ꯆꯤꯐ ꯃꯤꯅꯤꯁꯇꯔ ꯑꯩꯈꯣꯏ ꯁ꯭ꯔꯤ ꯑꯦꯟ ꯕꯤꯔꯦꯟꯁꯤ ꯀꯔꯝꯕ ꯃꯑꯣꯡꯗ ꯑꯦꯀꯣꯃꯣꯗꯦꯠ ꯇꯧꯔꯛꯄ ꯌꯥꯕꯒꯤ ꯑꯣꯏꯊꯣꯛꯄ ꯂꯩ, ꯄꯥꯕꯨꯡ? ꯑꯩꯈꯣꯏꯒꯤ ꯂꯥꯛꯀꯗꯧꯔꯤꯕ ꯑꯅꯧꯕ ꯐꯤꯕꯝꯁꯤꯗ꯫ ꯑꯩꯗꯤ ꯊꯥꯖꯗꯦ, ꯃꯣꯏꯅ ꯃꯌꯥꯝ ꯄꯪꯉꯥꯡ ꯉꯥꯡꯅꯩ, ꯃꯥꯁꯤ MP, ꯔꯥꯖ꯭ꯌ ꯁꯚꯥꯒꯤ MP ꯑꯣꯏꯅ ꯆꯠꯀꯗ꯭ꯔꯥ ꯈꯣꯠꯀꯗ꯭ꯔꯥ ꯀꯥꯏꯗꯤ ꯍꯥꯏ꯫ ꯑꯗꯨ ꯑꯩ ꯃꯤꯒꯤ ꯄꯥꯔꯁꯣꯅꯦꯜ ꯑꯣꯄꯤꯅꯤꯌꯟ ꯑꯩ ꯍꯥꯏꯁꯨ ꯍꯥꯏꯅꯤꯡꯗꯦ꯫ ꯃꯣꯏ ꯑꯗꯨꯝ ꯑꯣꯏꯅꯤꯡꯕ ꯑꯣꯏꯖꯔꯁꯅꯨ, ꯇꯧꯅꯤꯡ ꯃꯣꯏ ꯇꯧꯈ꯭ꯔꯕꯅꯤꯅ꯫ I am nobody to comment ꯀꯣ꯫ ꯑꯣꯀꯦ꯫ ꯑꯗꯨꯃꯗꯤ ꯑꯩ ꯍꯥꯏꯅꯤꯡꯗꯦꯕ ꯄꯥꯔꯁꯣꯅꯦꯜꯗꯤ꯫ ꯑꯣꯀꯦ꯫ ꯑꯩꯅ ꯍꯥꯏꯅꯤꯡꯉꯤꯁꯤꯅ ꯂꯩꯄꯥꯛꯀꯤ ꯏꯁꯨꯗꯗꯤꯅꯦꯕꯀꯣ, ꯑꯣꯀꯦ꯫ ꯃꯣꯏꯅ ꯁꯔꯕꯅꯥꯁ ꯁꯥꯅ BJPꯁꯤꯅ ꯃꯅꯤꯄꯨꯔ ꯂꯣꯏꯁꯤꯜꯂꯝꯃꯦꯕ꯫ ꯑꯣꯀꯦ꯫ ꯍꯧꯖꯤꯛ ꯄꯨꯔꯥ ꯂꯣꯏꯁꯤꯟꯕꯒꯤ ꯃꯑꯣꯡꯗꯣ ꯂꯥꯛꯄ ꯌꯥꯏ꯫ ꯑꯗꯨꯒ ꯁꯤ ꯒꯣꯔꯃꯦꯟꯁꯦ ꯀꯌꯥꯝ ꯀꯨꯏꯅ ꯄꯥꯟꯒꯦꯁꯨ we don't know. Time only tell. ꯍꯧꯖꯤꯛ ꯂꯩꯔꯤꯕꯁꯤ ꯑꯦꯅꯤ ꯇꯥꯏꯝ, ꯑꯦꯅꯤ ꯃꯣꯃꯦꯟꯗ, ꯃꯔꯝꯗꯤ ꯌꯥꯝ ꯆꯥꯎꯅ ꯃꯔꯝ ꯂꯩꯔꯤꯑꯕꯀꯣ꯫ ꯍꯥꯏꯕꯤꯌꯨ, ꯍꯥꯏꯕꯤꯌꯨ꯫ ꯁꯤ ꯍꯧꯖꯤꯛ ꯀꯨꯀꯤꯁꯤꯡꯁꯤꯅ, ꯃꯣꯏ ꯀꯨꯀꯤꯁꯤꯡꯅ ꯃꯣꯏ ꯁꯦꯄꯔꯦꯠ ꯑꯦꯗꯃꯤꯅꯤꯁꯇ꯭ꯔꯦꯁꯟꯁꯤ ꯃꯣꯏꯅ ꯋꯤꯗ꯭ꯔꯣ ꯇꯧꯗ꯭ꯔꯤ, ꯗꯤꯃꯥꯟ ꯇꯧꯕ ꯂꯣꯏꯗ꯭ꯔꯤꯕꯀꯣ꯫ ꯀꯨꯀꯤꯁꯤꯡ ꯐ꯭ꯔꯦꯛꯁꯟ ꯑꯗꯨꯝ ꯊꯣꯛꯈ꯭ꯔꯦ꯫ ꯍꯥꯟꯅꯁꯨ PRꯅꯁꯨ ꯉꯝꯗ꯭ꯔꯦ, ꯍꯧꯖꯤꯛ ꯒꯣꯔꯃꯦꯟꯁꯤꯅ ꯀꯔꯤ ꯇꯧ ꯉꯝꯗꯣꯔꯤꯒꯦꯅꯦ? That is my question. PRꯅꯐꯥꯎ ꯉꯝꯗ꯭ꯔꯕꯁꯤꯗ ꯑꯩꯈꯣꯏꯒꯤ, ꯃꯣꯏ PRꯒꯤ ꯃꯄꯨꯅ ꯉꯝꯗꯣꯏ, ꯃꯤꯅꯥꯏꯅ ꯉꯝꯒꯗ꯭ꯔꯕꯅꯤ꯫ ꯌꯦꯁ꯫ Point is that. ꯃꯄꯨꯅ ꯉꯝꯗ꯭ꯔꯕꯅꯦꯕ꯫ ꯑꯩꯈꯣꯏ ꯄ꯭ꯔꯁꯤꯗꯦꯟꯠꯅ ꯉꯝꯗ꯭ꯔꯕ ꯂꯩꯉꯥꯛꯅꯦꯕꯀꯣ꯫ ꯑꯩꯈꯣꯏ ꯄ꯭ꯔꯁꯤꯗꯦꯟꯠꯀꯤ ꯃꯈꯥ ꯂꯩꯕ ꯑꯩꯈꯣꯏꯅ ꯉꯝꯒꯗ꯭ꯔꯥ ꯍꯥꯏꯕ? ꯑꯗꯨꯅ ꯍꯧꯖꯤꯛ ꯑꯩꯈꯣꯏ ꯀꯔꯝꯕ ꯃꯑꯣꯡꯗ ꯂꯥꯛꯀꯗꯦ ꯁꯤ ꯑꯩꯈꯣꯏ ꯄ꯭ꯔꯖꯥꯁꯤ ꯄꯪꯅꯨꯡ ꯅꯨꯡꯉꯥꯏ ꯂꯩꯌꯦꯕꯀꯣ꯫ ꯑꯗꯨꯗꯅꯦ ꯑꯩ ꯍꯥꯏꯖꯔꯤꯁꯦ, ꯑꯩꯈꯣꯏꯅ ꯑꯁꯨꯛ ꯌꯥꯝꯅ ꯆꯍꯤ 3 ꯋꯥꯔꯛꯄꯁꯤ ꯀꯥꯎꯈ꯭ꯔꯦꯕꯀꯣ꯫ ꯉꯔꯥꯡꯗ ꯑꯗꯨꯝ ꯂꯣꯏ ꯀꯥꯎꯈ꯭ꯔꯦ꯫ ꯑꯩ ꯊꯥꯕꯜꯗꯗꯤ ꯆꯣꯡꯕꯤꯔꯒꯅꯨꯀꯣ, ꯄ꯭ꯔꯖꯥꯗ ꯑꯩ ꯍꯥꯏꯖꯔꯤꯁꯦ, ꯊꯥꯕꯜ ꯆꯣꯡꯕꯁꯤ ꯃꯁꯤ ꯇꯧꯕꯤꯒꯅꯨ꯫ ꯑꯗꯨꯒ ꯑꯩꯈꯣꯏꯁꯤꯕꯨ ꯆꯨꯔꯥꯆꯥꯟꯄꯨꯔ ꯆꯠꯄ ꯌꯥꯒꯗꯣꯔꯤꯕ? ꯑꯩꯈꯣꯏ ꯂꯩꯕ ꯌꯥꯒꯗꯣꯔꯤꯕ? ꯀꯥꯡꯄꯣꯛꯄꯤꯗꯤ ꯈꯔ ꯂꯥꯏꯔꯅꯤ, ꯅꯦꯝꯆꯥ ꯀꯤꯀꯤꯅ ꯃꯥꯏ ꯀꯩꯅꯣ ꯑꯣꯏꯕꯅꯤꯅ ꯁꯤꯗꯤ ꯑꯗꯨꯝ ꯂꯥꯎꯊꯣꯔꯛꯑꯅꯤꯀꯣ꯫ ꯆꯨꯔꯥꯆꯥꯟꯄꯨꯔꯗꯗꯤ will take time. ꯍꯧꯖꯤꯛ ꯀꯨꯀꯤꯒ, ꯃꯣꯏ ꯀꯨꯀꯤꯁꯨ ꯐ꯭ꯔꯦꯛꯁꯟ ꯊꯣꯛꯈ꯭ꯔꯦ꯫ ꯍꯧꯖꯤꯛ ꯃꯩꯇꯩꯒ ꯀꯨꯀꯤꯒꯁꯦ ꯆꯨꯔꯥꯆꯥꯟꯄꯨꯔꯗꯗꯤ ꯃꯁꯤ ꯑꯣꯄꯔꯦꯁꯟ ꯀꯟꯈꯠꯂꯛꯀꯅꯦꯕ꯫ ꯍꯧꯖꯤꯛ ꯄꯥꯕꯨꯡ, big breaking news coming in. ꯑꯩ ꯄꯥꯕꯨꯡꯗ ꯏꯟꯇꯔꯚꯤꯌꯨ ꯇꯧꯖꯒꯦ꯫ ꯑꯅꯧꯕ ꯕ꯭ꯔꯦꯀꯤꯡ ꯅ꯭ꯌꯨꯁ ꯃꯌꯥꯝꯗ ꯑꯃꯨꯛꯇꯪ ꯊꯝꯖꯒꯦ꯫ ꯃꯌꯥꯝꯅ ꯉꯁꯥꯏꯗꯒꯤ ꯍꯥꯟꯅ ꯉꯔꯥꯡꯗꯒꯤ ꯑꯗꯨꯝ ꯀꯟꯐꯥꯔꯝ ꯇꯥꯔꯕ ꯃꯅꯤꯄꯨꯔꯒꯤ ꯑꯅꯧꯕ ꯆꯤꯐ ꯃꯤꯅꯤꯁꯇꯔ ꯁ꯭ꯔꯤ ꯌꯨꯝꯅꯥꯝ ꯈꯦꯝꯆꯥꯟ ꯍꯧꯖꯤꯛ ꯍꯧꯖꯤꯛ ꯋꯥꯁꯛ ꯂꯧꯒꯗꯧꯔꯤ꯫ In a very short time ꯑꯩꯈꯣꯏ ꯋꯥꯁꯛ ꯂꯧꯒꯗꯧꯔꯤ꯫ ꯑꯗꯨꯒꯤ ꯐꯨꯇꯦꯖꯁꯤꯡꯗꯣ ꯃꯌꯥꯝꯗ ꯄꯨꯗꯨꯅ ꯂꯥꯛꯆꯒꯦ꯫ ꯑꯩꯈꯣꯏ ꯁꯤꯡꯖꯃꯩ ꯑꯦꯁꯦꯝꯕ꯭ꯂꯤ ꯀꯣꯟꯁꯇꯤꯇ꯭ꯋꯦꯟꯁꯤꯒꯤ ꯃꯦꯝꯕꯔ ꯑꯣꯐ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯅꯤ꯫ ꯑꯗꯨꯒ ꯑꯩꯈꯣꯏ ꯗꯤꯄꯨꯇꯤ ꯆꯤꯐ ꯃꯤꯅꯤꯁꯇꯔ ꯑꯣꯏꯅ ꯋꯥꯁꯛ ꯂꯧꯒꯗꯧꯔꯤꯕꯁꯤ ꯃꯥꯎ ꯑꯦꯁꯦꯝꯕ꯭ꯂꯤ ꯀꯣꯟꯁꯇꯤꯇ꯭ꯋꯦꯟꯁꯤꯒꯤ MLA ꯂꯣꯁꯤ ꯗꯤꯈꯣꯅꯤ꯫ ꯑꯗꯨꯒ ꯍꯥꯟꯅꯒꯤ ꯃꯃꯥꯡꯗꯁꯨ ꯃꯤꯅꯤꯁꯇꯔ ꯑꯣꯏꯕꯤꯔꯝꯃꯦ꯫ ꯑꯗꯨꯒ ꯃꯍꯥꯛꯅ ꯗꯤꯄꯨꯇꯤ ꯆꯤꯐ ꯃꯤꯅꯤꯁꯇꯔ ꯑꯣꯏꯅ ꯉꯁꯤ ꯋꯥꯁꯛ ꯂꯧꯒꯅꯤ꯫ ꯑꯗꯨꯒ ꯃꯅꯤꯄꯨꯔꯒꯤ ꯑꯅꯧꯕ ꯍꯣꯝ ꯃꯤꯅꯤꯁꯇꯔ ꯑꯣꯏꯅ ꯋꯥꯁꯛ ꯂꯧꯒꯗꯧꯔꯤꯕꯁꯤ ꯀꯣꯟꯊꯧꯖꯝ ꯒꯣꯕꯤꯟꯗꯥꯁ, ꯑꯗꯨꯒ ꯕꯤꯁꯅꯨꯄꯨꯔ ꯑꯦꯁꯦꯝꯕ꯭ꯂꯤ ꯀꯣꯟꯁꯇꯤꯇ꯭ꯋꯦꯟꯁꯤꯒꯤ MLAꯅꯤ꯫ ꯑꯗꯨꯒ ꯃꯍꯥꯛ ꯃꯃꯥꯡꯗꯁꯨ ꯑꯩꯈꯣꯏꯒꯤ ꯀꯦꯕꯤꯅꯦꯠ ꯃꯤꯅꯤꯁꯇꯔ ꯀꯌꯥ ꯍꯥꯟꯅ ꯑꯣꯏꯔꯝꯃꯦ꯫ ꯑꯗꯨꯒ ꯉꯁꯥꯏꯗꯒꯤ ꯃꯌꯥꯝꯅ ꯑꯩꯈꯣꯏꯒꯤ ꯅꯦꯁꯅꯦꯜ ꯄꯤꯄꯜꯁ ꯄꯥꯔꯇꯤ, NPPꯗꯒꯤ ꯀꯅꯥ ꯂꯥꯛꯀꯗꯒꯦ ꯍꯥꯏꯗꯅ ꯃꯌꯥꯝꯅ ꯉꯥꯏꯅꯔꯝꯕꯁꯤ, ꯑꯩꯈꯣꯏꯒꯤ NPFꯇꯗꯤ ꯗꯤꯄꯨꯇꯤ ꯆꯤꯐ ꯃꯤꯅꯤꯁꯇꯔ ꯄꯤꯈ꯭ꯔꯦ, ꯑꯗꯨꯒ NPPꯗꯒꯤ ꯑꯃꯁꯨꯡ JDUꯗꯒꯤ ꯃꯤꯅꯤꯁꯇꯔ ꯄꯤꯒꯗ꯭ꯔꯥ ꯄꯤꯔꯣꯏꯗ꯭ꯔꯥ ꯍꯥꯏꯗꯅ ꯃꯌꯥꯝꯅ ꯍꯪꯅꯔꯝꯕ ꯋꯥꯍꯪꯗꯨꯒꯤ ꯄꯥꯎꯈꯨꯝ ꯑꯣꯏꯅ ꯍꯧꯖꯤꯛ ꯐꯪꯉꯤꯕꯁꯤ ꯋꯥꯡꯒꯣꯏ ꯑꯦꯁꯦꯝꯕ꯭ꯂꯤ ꯀꯣꯟꯁꯇꯤꯇ꯭ꯋꯦꯟꯁꯤꯒꯤ MLA Khuraijam ꯂꯣꯀꯦꯟ, ꯃꯍꯥꯛꯅ ꯑꯩꯈꯣꯏꯒꯤ NPPꯗꯒꯤ ꯀꯦꯕꯤꯅꯦꯠ ꯃꯤꯅꯤꯁꯇꯔ ꯑꯣꯏꯅ ꯉꯁꯤ ꯋꯥꯁꯛ ꯂꯧꯒꯗꯧꯔꯤ꯫ ꯑꯗꯨꯅ ꯍꯧꯖꯤꯛ ꯐꯥꯎꯕꯗ ꯀꯟꯐꯥꯔꯝ ꯇꯥꯔꯤꯕꯁꯤ ꯗꯤꯄꯨꯇꯤ ꯆꯤꯐ ꯃꯤꯅꯤꯁꯇꯔ ꯅꯦꯝꯆꯥ ꯀꯤꯞꯒꯦꯟ ꯌꯥꯎꯅ ꯑꯩ ꯍꯥꯏꯔꯤꯕ ꯑꯄꯨꯟꯕ ꯑꯩꯈꯣꯏꯒꯤ MLA ꯃꯔꯤ ꯑꯃꯗꯤ ꯃꯉꯥ ꯍꯥꯏꯇꯥꯔꯦ, chief minister, deputy chief minister ꯑꯅꯤ, ꯂꯣꯏꯅꯅ ꯃꯤꯅꯤꯁꯇꯔ, ꯍꯣꯝ ꯃꯤꯅꯤꯁꯇꯔ ꯌꯥꯎꯅ ꯑꯩꯈꯣꯏꯒꯤ ꯁ꯭ꯔꯤ ꯂꯣꯀꯦꯟ ꯌꯥꯎꯅ ꯄꯨꯟꯅ MLA ꯃꯉꯥ ꯑꯃꯗꯤ ꯉꯁꯤ ꯆꯤꯐ ꯃꯤꯅꯤꯁꯇꯔ ꯑꯃꯁꯨꯡ ꯇꯣꯉꯥꯟ ꯇꯣꯉꯥꯟꯕ ꯃꯤꯅꯤꯁꯇꯔ ꯑꯣꯏꯅ ꯋꯥꯁꯛ ꯂꯧꯒꯅꯤ ꯍꯥꯏꯕꯁꯤ ꯀꯟꯐꯥꯔꯝ ꯑꯣꯏꯔꯦ ꯍꯧꯖꯤꯛ ꯐꯥꯎꯕꯗ꯫ ꯃꯁꯤꯗ ꯅꯠꯇꯅ ꯉꯁꯥꯏ BJPꯒꯤ ꯃꯥꯏꯀꯩꯗꯒꯤ ꯂꯥꯛꯄꯤꯔꯝꯕ ꯁ꯭ꯄꯣꯛꯁꯄꯔꯁꯟ ꯁ꯭ꯔꯤ ꯂꯥꯏꯃꯔꯦꯝꯕꯝ ꯕꯁꯟꯇ ꯁꯔꯃꯅ ꯊꯝꯕꯤꯔꯝꯕꯒꯤ ꯃꯇꯨꯡ ꯏꯟꯅ ꯃꯤꯅꯤꯁꯇꯔ ꯑꯣꯏꯒꯗꯧꯕ, ꯁꯨꯡꯁꯣꯏ ꯁꯣꯏꯗꯅ ꯃꯤꯅꯤꯁꯇꯔ ꯑꯣꯏꯅ ꯋꯥꯁꯛ ꯂꯧꯒꯗꯧꯕ MLA ꯈꯔ ꯑꯃꯁꯨ ꯍꯧꯖꯤꯛ ꯗꯤꯜꯂꯤꯗ ꯂꯩꯔꯤꯕꯅꯤꯅ ꯉꯁꯤ ꯑꯄꯨꯟꯕ ꯑꯩꯈꯣꯏ ꯃꯤꯅꯤꯁꯇꯔ 12ꯃꯛ ꯉꯁꯤ ꯋꯥꯁꯛ ꯂꯧꯕꯒꯤ ꯈꯨꯗꯣꯡꯆꯥꯕ ꯂꯩꯔꯣꯏ ꯍꯥꯏꯔꯤ꯫ ꯑꯗꯨꯒ ꯃꯁꯤ ꯋꯥꯁꯛ ꯂꯧꯔꯕ ꯃꯇꯨꯡꯗ ꯑꯅꯗꯔ ꯕ꯭ꯔꯦꯀꯤꯡ ꯅ꯭ꯌꯨꯁ ꯑꯃꯅ ꯉꯁꯤ ꯅꯨꯃꯤꯗꯥꯡꯒꯤ ꯄꯨꯡ 7 ꯇꯥꯕ ꯃꯇꯝꯗ ꯑꯍꯥꯟꯕ ꯂꯩꯉꯥꯛ ꯑꯁꯤꯒꯤ ꯑꯍꯥꯟꯕ ꯀꯦꯕꯤꯅꯦꯠ ꯃꯤꯐꯝ ꯐꯝꯒꯅꯤ ꯍꯥꯏꯕꯒꯤ ꯃꯗꯨꯒꯤ ꯔꯤꯄꯣꯔꯠ ꯑꯃꯁꯨ ꯂꯥꯛꯏ꯫ ꯑꯩ ꯃꯊꯪ ꯃꯈꯥ ꯇꯥꯅ ꯑꯩ ꯄꯥꯕꯨꯡꯗ ꯑꯃꯨꯛ ꯂꯥꯛꯆꯔꯝꯒꯦ꯫ ꯄꯥꯕꯨꯡ, ꯍꯧꯖꯤꯛ ꯂꯩꯔꯤꯕ ꯑꯩꯈꯣꯏꯒꯤ ꯂꯩꯉꯥꯛꯁꯤꯅ ꯍꯥꯏꯕ ꯇꯥꯔꯦ, ꯃꯥꯒꯤ ꯑꯦꯁ ꯄꯔ ꯗꯤ ꯋꯤꯁꯗꯝ, ꯌꯥꯝꯅ ꯃꯦꯇꯤꯀꯨꯂꯁꯂꯤ ꯊꯕꯛ ꯇꯧꯕ ꯌꯥꯕꯁꯦ, ꯑꯩꯈꯣꯏꯗ ꯍꯧꯖꯤꯛ ꯂꯩꯔꯤꯕ ꯗꯤꯁꯑꯦꯗꯚꯥꯟꯇꯦꯖ ꯈꯔ ꯂꯩ ꯑꯅꯧꯕ ꯂꯩꯉꯥꯛꯁꯤꯒꯤ, ꯚꯦꯔꯤ ꯁꯣꯔꯠ ꯇꯥꯏꯝ, ꯑꯗꯨꯒ ꯕꯣꯏꯂꯤꯡ ꯄꯣꯏꯟ ꯑꯃꯗꯅꯦ ꯍꯧꯖꯤꯛ ꯂꯩꯉꯥꯛꯁꯤ ꯂꯥꯛꯀꯗꯧꯔꯤꯕꯁꯦ꯫ ꯑꯗꯣ ꯂꯩꯉꯥꯛꯁꯤꯅ ꯂꯧꯕ ꯌꯥꯕ ꯀꯤ decision in a very short term ꯑꯃꯗ ꯃꯅꯤꯄꯨꯔꯗ ꯑꯍꯣꯡꯕ ꯄꯨꯔꯛꯀꯦ ꯍꯥꯏꯔꯒꯗꯤ ꯀꯔꯝ ꯀꯔꯝꯕ ꯗꯤꯁꯤꯖꯟ ꯂꯧꯕ ꯌꯥꯏ, ꯄꯥꯕꯨꯡ? ꯑꯗꯨ ꯄ꯭ꯔꯦꯒꯃꯦꯇꯤꯛ ꯑꯣꯏꯕꯗ ꯄꯥꯕꯨꯡ, ꯊꯕꯛ ꯑꯣꯏꯅ ꯄꯥꯡꯊꯣꯛꯄ ꯌꯥꯕꯗ, ꯑꯩꯈꯣꯏꯅ ꯑꯣꯏꯔꯣꯏꯗꯕ ꯄꯣꯠꯇ ꯅꯠꯇ ꯑꯣꯏꯒꯗꯕ ꯄꯣꯠꯇ ꯌꯥꯝ ꯊꯨꯅ ꯂꯧꯕ ꯌꯥꯕ ꯗꯤꯁꯤꯖꯟ ꯀꯔꯤ ꯀꯔꯤ ꯂꯩ ꯄꯥꯕꯨꯡ? ꯑꯩ ꯑꯍꯥꯟꯕ ꯏꯝꯄꯦꯛ ꯃꯅꯤꯄꯨꯔ꯫ ꯌꯦꯁ꯫ ꯍꯥꯏꯖꯒꯦ꯫ ꯌꯦꯁ ꯄꯥꯕꯨꯡ꯫ ꯔꯣꯕꯣꯠ ꯒꯣꯔꯃꯦꯟ ꯑꯣꯏꯕꯤꯒꯅꯣꯕ꯫ ꯌꯦꯁ꯫ ꯔꯣꯕꯣꯠꯅ ꯑꯣꯏꯕ꯫ ꯑꯥꯗꯒꯤ ꯗꯤꯜꯂꯤꯗꯒꯤꯅꯦ, ꯀꯩꯅꯣ, ꯕꯇꯟ ꯑꯃꯒ ꯑꯣꯏꯕꯤꯒꯅꯨ꯫ ꯃꯅꯤꯄꯨꯔ ꯄ꯭ꯔꯖꯥꯁꯤ ꯋꯥꯔꯤꯕꯁꯦ ꯋꯥꯍꯟꯕꯤꯒꯅꯨ꯫ ꯏꯍꯥꯟ ꯑꯃꯗ IDPꯁꯤꯡꯁꯦ ꯃꯌꯨꯝ ꯍꯟꯖꯤꯟꯕꯤꯍꯟꯕꯤꯌꯨ꯫ ꯅꯦꯁꯅꯦꯜ ꯍꯥꯏꯋꯦ ꯍꯥꯡꯗꯣꯛꯑꯒ ꯃꯅꯤꯄꯨꯔꯗ ꯄꯤꯁ ꯑꯦꯟ ꯍꯥꯔꯃꯣꯅꯤ ꯄꯣꯔꯛꯑꯣ꯫ ꯃꯗꯨ ꯄꯣꯔꯛꯄ ꯉꯝꯃꯗꯤ ꯅꯈꯣꯏ ꯑꯗꯨꯝ ꯑꯐꯕ ꯂꯩꯉꯥꯛꯅꯤ ꯂꯧꯒꯦ꯫ ꯑꯗꯨꯒ ꯇꯥꯏꯝ ꯄ꯭ꯂꯥꯟ ꯃꯣꯏꯅ ꯁꯦꯟꯇ꯭ꯔꯦꯜ ꯒꯣꯔꯃꯦꯟꯅ, ꯃꯣꯏꯅ ꯍꯧꯖꯤꯛ ꯁꯦꯟꯇ꯭ꯔꯦꯜ ꯒꯣꯔꯃꯦꯟ ꯍꯤꯗꯟ ꯑꯦꯖꯦꯟꯗꯥ ꯑꯃ ꯂꯣꯏꯁꯤꯟꯕꯗ PDFꯀ ꯍꯧꯖꯤꯛ ꯅꯣꯡꯃꯩ ꯄꯤꯗꯅ ꯈꯣꯠꯇꯅ ꯇꯧꯔꯤ, ꯃꯣꯏ ꯑꯔꯣꯟꯕ ꯑꯃ ꯂꯩꯔꯤꯕ, ꯃꯗꯨꯗ ꯎꯪꯈ꯭ꯔꯗꯤ ꯅꯈꯣꯏ ꯑꯗꯨꯝ ꯂꯣꯏꯔꯦ ꯀꯣ꯫ ꯑꯗꯨꯅ ꯍꯧꯖꯤꯛ PDFꯀꯤ ꯍꯧꯖꯤꯛ ꯅꯣꯡꯃꯩ ꯄꯨꯈꯤꯕꯒꯤ ꯀꯩꯅꯣꯗꯨ ꯎꯔꯤꯗꯨꯅꯤ, CIꯒꯤ ꯄ꯭ꯔꯖꯦꯟ ꯂꯩ꯫ ꯑꯗꯨꯅ ꯑꯩꯈꯣꯏ ꯁꯤꯗꯩꯗ ꯌꯥꯝꯅ ꯍꯧꯖꯤꯛꯁꯦ ꯕꯣꯏꯂꯤꯡ ꯄꯣꯠꯅꯦꯕ ꯃꯅꯤꯄꯨꯔꯁꯦ ꯀꯣ꯫ ꯕꯣꯏꯂꯤꯡ ꯄꯣꯠꯇꯅꯤ, ꯏꯁꯤꯡ ꯑꯁꯥꯕꯗ ꯉꯧꯔ ꯂꯩꯔꯤꯕꯅꯤ꯫ ꯃꯁꯤꯗ ꯃꯌꯥꯝꯁꯦ ꯄ꯭ꯔꯖꯥ ꯉꯧꯗꯅ ꯊꯝꯕꯤꯔꯅꯨ꯫ ꯑꯩꯅ ꯍꯥꯏꯖꯕꯗꯤ ꯃꯅꯤꯄꯨꯔꯗ ꯄꯤꯁ ꯑꯝꯇ ꯄꯣꯔꯛꯄꯤꯌꯨ꯫ ꯃꯁꯤꯅꯤ ꯑꯩꯅ ꯑꯇꯩ best wishes. Okay, thank you very much. ꯃꯅꯤꯄꯨꯔꯒꯤ ꯁꯛꯅꯥꯏꯔꯕ ꯑꯥꯔꯃꯤ ꯚꯦꯇꯔꯦꯟ, ꯑꯗꯨꯒ ꯑꯦꯁ ꯑꯦ ꯄꯣꯂꯤꯇꯤꯁꯤꯌꯟ, ꯑꯗꯨꯒ ꯌꯥꯝꯅ very powerful and very prominent public personalityꯅꯤ, ꯄꯥꯕꯨꯡ ꯀꯔꯅꯦꯜ ꯍꯔꯣꯡꯕꯝ ꯁꯔꯠ, ꯄꯥꯕꯨꯡꯕꯨ ꯊꯥꯒꯠꯆꯔꯤ, ꯏꯀꯥꯏ ꯈꯨꯝꯅꯕ ꯎꯠꯆꯔꯤ꯫ ꯑꯗꯣ ꯑꯩꯅ ꯃꯅꯤꯄꯨꯔꯒꯤ renowned social activist, President All Manipur Muslim Organization Coordinating Committee,